ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛꯇ ꯄꯨꯗꯨꯅ ꯂꯥꯛꯆꯔꯤ ꯑꯩꯈꯣꯏꯅ ꯊꯥꯖꯔꯛꯄ ꯋꯥꯔꯤꯗ ꯑꯩꯒꯤ ꯈꯨꯕꯤ ꯃꯆꯥ ꯋꯥꯔꯤꯒꯤ ꯇꯔꯦꯠꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯇꯥꯔꯒ ꯑꯃꯨꯛ ꯈꯪꯕꯤꯔꯒꯅꯤ꯫ ꯇꯥꯕꯤꯔꯁꯤ ꯑꯩꯒꯤ ꯈꯨꯕꯤ ꯃꯆꯥ ꯋꯥꯔꯤꯒꯤ ꯇꯔꯦꯠꯁꯨꯕ ꯇꯥꯡꯀꯛ꯫ ꯇꯔꯨꯛꯁꯨꯕ ꯇꯥꯡꯀꯛꯀꯤ ꯂꯣꯏꯁꯤꯜꯂꯛꯄ ꯃꯇꯝꯗ ꯁꯅꯥꯔꯩꯅ ꯋꯥꯟꯊꯔꯒ ꯇꯥꯕꯗꯨ ꯎꯕ ꯃꯇꯝꯗ ꯈꯨꯕꯤ ꯃꯆꯥꯅ ꯃꯥꯕꯨ ꯅꯨꯡꯁꯤꯅ ꯀꯣꯟꯈꯠꯂꯤ, ꯑꯗꯨꯒ ꯑꯃꯨꯛꯁꯨ ꯅꯤꯡꯁꯤꯡꯂꯛꯂꯤ꯫ ꯂꯥꯛꯈꯤꯕꯗꯣ ꯑꯃꯥꯏꯕ ꯃꯇꯣꯝꯇ ꯅꯠꯇꯦ, ꯅꯨꯄꯥ ꯑꯃꯁꯨ ꯌꯥꯎꯔꯛꯈꯤꯕꯅꯤ꯫ "ꯅꯪ ꯀꯗꯥꯏꯗ ꯆꯦꯟꯒꯅꯤ? ꯅꯪ ꯀꯗꯥꯏꯗꯕꯨ ꯂꯣꯠꯀꯅꯤ?" ꯍꯥꯏꯗꯨꯅ ꯈꯨꯕꯤ ꯃꯆꯥꯅ ꯌꯥꯝꯅ ꯁꯥꯎꯅ ꯁꯣꯟꯈꯤꯔꯝꯃꯤ꯫ ꯅꯥꯀꯜ ꯑꯃꯗꯅ ꯁꯅꯥꯔꯩꯕꯨ ꯅꯨꯡꯁꯤꯖꯕ ꯅꯨꯄꯥ ꯑꯁꯦ ꯑꯃꯥꯏꯕ ꯑꯄꯩ ꯁꯤꯈ꯭ꯔꯕꯅꯤꯅ ꯍꯧꯖꯤꯛꯇꯤ ꯂꯝꯕꯤ ꯑꯁꯤ ꯐꯥꯎ ꯐꯥꯎꯗꯨꯅ ꯃꯥꯒꯤ ꯊꯋꯥꯏꯗꯕꯨ ꯍꯤꯡꯂꯕꯗꯤ ꯍꯥꯏꯗꯨꯅ ꯆꯦꯟꯈꯤꯔꯝꯃꯤ꯫ ꯃꯥꯒꯤ ꯃꯃꯤꯡ ꯑꯁꯤ ꯔꯟꯖꯤꯠ ꯀꯧꯕꯅꯤ꯫ ꯑꯁꯨꯝꯅ ꯊꯋꯥꯏ ꯍꯤꯡꯅꯕ ꯀꯟꯅ ꯆꯦꯜꯂꯤꯉꯩ ꯃꯇꯝꯗ ꯅꯥꯀꯜ ꯑꯃꯗꯅ ꯑꯃ ꯀꯃꯥꯏꯅ ꯇꯧꯔꯤ? ꯌꯦꯟꯕꯥ ꯂꯥꯕꯁꯤ ꯉꯁꯥꯏꯒꯤ ꯑꯃꯥꯏꯕ ꯑꯄꯩꯒꯤ ꯊꯋꯥꯏꯁꯤ ꯐꯥꯒꯦ ꯍꯥꯏꯗꯨꯅ ꯃꯥꯅ ꯀꯣꯏꯄꯥꯏ ꯄꯥꯏꯔꯒ ꯆꯠꯈꯤꯕꯅꯤ꯫ ꯃꯤꯀꯨꯞ ꯈꯔꯒꯤ ꯃꯇꯨꯡꯗꯗꯤ ꯄꯥꯏꯈ꯭ꯔꯤꯕ ꯊꯋꯥꯏ ꯑꯁꯤ ꯃꯥꯒꯤ ꯃꯍꯩꯒꯤ ꯄꯥꯡꯒꯜꯅ ꯑꯃꯨꯛ ꯍꯟꯅ ꯊꯦꯡꯅꯔꯝꯃꯤ꯫ ꯊꯋꯥꯏ ꯑꯁꯤ ꯃꯥꯒꯤ ꯁꯤꯔꯒ ꯇꯥꯔꯤꯕ ꯍꯛꯆꯥꯡ ꯑꯗꯨꯒꯤ ꯃꯅꯥꯛ ꯇꯝꯅ ꯂꯥꯎ ꯍꯥꯏꯕ ꯌꯥꯗ꯭ꯔꯦ꯫ ꯌꯥꯗ꯭ꯔꯕꯁꯨ ꯌꯦꯟꯕꯥ ꯂꯥꯕꯗꯨꯒꯤ ꯃꯥꯒꯤ ꯃꯍꯩꯒꯤ ꯄꯥꯡꯒꯜꯅ ꯅꯝꯗꯨꯅ ꯄꯨꯔꯒ ꯂꯥꯛꯈꯤꯔꯝꯃꯤ꯫ ꯑꯁꯣꯝꯗꯗꯤ ꯁꯅꯥꯔꯩ ꯑꯁꯤ ꯋꯥꯈꯜ ꯁꯨꯡꯇꯥ ꯇꯥꯔꯛꯇ꯭ꯔꯦ꯫ ꯉꯥꯏꯍꯥꯛꯇꯪꯒꯤ ꯃꯇꯨꯡꯗꯗꯤ ꯌꯦꯟꯕꯥ ꯂꯥꯕꯒꯤ ꯃꯍꯩꯒꯤ ꯄꯥꯡꯒꯜꯅ ꯑꯃꯥꯏꯕ ꯑꯄꯩꯒꯤ ꯊꯋꯥꯏ ꯑꯁꯤ ꯄꯨꯗꯨꯅ ꯂꯥꯛꯂꯦ꯫ ꯑꯗꯨꯒ ꯇꯣꯔꯣꯕꯤꯒꯤ ꯃꯅꯥꯛ ꯑꯁꯤꯗ ꯌꯦꯟꯕꯥ ꯂꯥꯕꯗꯨꯒ ꯊꯋꯥꯏ ꯑꯁꯤꯒ ꯄꯨꯟꯅ ꯂꯦꯞꯂꯒ ꯂꯩꯔꯔꯦ꯫ ꯇꯣꯔꯣꯕꯤꯁꯨ ꯁꯅꯥꯔꯩꯕꯨ ꯀꯣꯟꯈꯠꯂꯝꯕꯗꯒꯤ ꯑꯗꯨꯝꯅ ꯁꯥꯎꯝ ꯂꯥꯛꯄꯗꯒꯤ ꯃꯥꯒꯤ ꯃꯥꯏꯊꯣꯡ ꯂꯩꯊꯣꯛꯇꯨꯅ ꯌꯦꯡꯂꯛꯏ꯫ ꯊꯋꯥꯏ ꯑꯗꯨ ꯂꯩꯔꯝꯕꯗꯒꯤ ꯃꯍꯥꯛ ꯌꯥꯝꯅ ꯍꯔꯥꯎꯔꯝꯃꯤ꯫ ꯌꯦꯟꯕꯥ ꯂꯥꯕꯁꯤꯗ ꯃꯥꯅ ꯋꯥ ꯈꯔ ꯍꯥꯏꯔꯝꯃꯤ꯫ "ꯏꯆꯦ ꯑꯁꯤ ꯃꯐꯝ ꯑꯁꯤꯗ ꯀꯨꯏꯅ ꯊꯝꯂꯕꯗꯤ ꯈꯨꯗꯣꯡꯊꯤꯕ ꯅꯪꯕ ꯌꯥꯏ꯫ ꯅꯍꯥꯛ ꯃꯐꯝ ꯑꯁꯤꯗ ꯉꯥꯏꯍꯥꯛꯇꯪ ꯂꯩꯔꯝꯃꯨ꯫ ꯑꯩ ꯏꯆꯦ ꯑꯁꯤ ꯁꯥꯐꯒꯗꯕ ꯃꯐꯝ ꯑꯃꯗ ꯑꯃꯨꯛꯇ ꯄꯨꯒꯦ" ꯍꯥꯏꯔꯝꯂꯒ ꯇꯣꯔꯣꯕꯤꯒꯤ ꯃꯍꯩꯒꯤ ꯄꯥꯡꯒꯜꯅ ꯃꯆꯦ ꯁꯅꯥꯔꯩ ꯑꯁꯦ ꯄꯨꯔꯒ ꯆꯠꯈꯤꯔꯝꯃꯤ꯫ ꯃꯥꯅ ꯄꯨꯔꯤꯕꯁꯦ ꯑꯇꯩ ꯀꯗꯥꯏꯗꯁꯨ ꯅꯠꯇꯦ, ꯃꯥꯒꯤ ꯑꯣꯖꯥ ꯃꯪꯂꯦꯝꯒꯤ ꯌꯨꯝꯗꯅꯤ꯫ ꯃꯪꯂꯦꯝꯒꯤ ꯃꯌꯨꯝ ꯌꯧꯔꯕꯗ ꯇꯣꯔꯣꯕꯤꯅ ꯃꯥꯒꯤ ꯑꯣꯖꯥ ꯃꯪꯂꯦꯝꯕꯨ ꯀꯧꯏ꯫ ꯑꯗꯨꯕꯨ ꯃꯪꯂꯦꯝꯗꯤ ꯉꯁꯥꯏ ꯃꯈꯩ ꯑꯀꯤꯕ ꯀꯌꯥ ꯑꯃ ꯃꯥꯌꯣꯛꯅꯔꯒ ꯂꯩꯕꯅꯤꯅ ꯃꯍꯥꯛ ꯈꯨꯝꯕ ꯁꯨꯡꯉꯝ ꯉꯝꯗꯦ꯫ ꯀꯧꯔꯤꯕ ꯈꯣꯟꯖꯦꯜ ꯑꯁꯤꯃꯛꯇꯤ ꯃꯥꯅ ꯇꯥꯏ꯫ ꯇꯥꯔꯕꯁꯨ ꯑꯀꯤꯕ ꯀꯌꯥ ꯑꯗꯨꯅ ꯃꯔꯝ ꯑꯣꯏꯔꯒ ꯃꯥꯅ ꯈꯨꯝꯗꯕꯅꯤ꯫ ꯃꯁꯥ ꯄꯨꯝꯕ ꯅꯤꯛꯂꯤꯕꯅꯤ꯫ ꯃꯃꯥꯁꯨ ꯍꯧꯖꯤꯛ ꯐꯥꯎꯕ ꯏꯁꯤ ꯁꯤꯅ ꯇꯨꯝꯂꯒ ꯂꯩꯔꯤꯕꯅꯤ꯫ ꯇꯣꯏꯅ ꯇꯣꯏꯅ ꯃꯥꯡꯒꯣꯟꯗ ꯂꯦꯞꯇꯨꯅ ꯇꯣꯔꯣꯕꯤꯅ "ꯑꯣꯖꯥ, ꯑꯣꯖꯥ" ꯍꯥꯏꯗꯨꯅ ꯍꯟꯖꯤꯟ ꯍꯟꯖꯤꯟ ꯀꯧꯕ ꯃꯇꯝ ꯑꯁꯤꯗ ꯃꯪꯂꯦꯝꯁꯦ ꯇꯥꯔꯕꯁꯨ ꯑꯇꯣꯞꯄꯅ ꯁꯥꯌꯣꯟ ꯇꯧꯔꯤꯕ꯭ꯔꯥ, ꯑꯇꯣꯞꯄꯅ ꯀꯧꯔꯤꯕ꯭ꯔꯥ ꯍꯥꯏꯕꯗꯨꯒꯤ ꯆꯤꯡꯅꯕꯁꯤꯅ ꯃꯍꯥꯛ ꯁꯨꯛꯈꯨꯝ ꯈꯨꯝꯂꯝꯗꯦ꯫ ꯃꯪꯂꯦꯝꯅ ꯈꯨꯝꯗ꯭ꯔꯤꯕꯁꯦ ꯃꯁꯥꯗ ꯑꯀꯤꯕ ꯃꯥꯌꯣꯛꯅꯔꯦ ꯍꯥꯏꯕꯁꯤ ꯇꯣꯔꯣꯕꯤꯒꯤ ꯃꯍꯩꯅ ꯈꯪꯉꯤ꯫ ꯃꯁꯤꯗꯒꯤ ꯑꯃꯨꯛ ꯍꯟꯅ ꯇꯣꯔꯣꯕꯤꯅ ꯀꯧꯔꯔꯦ꯫ ꯑꯀꯤꯕ ꯈꯨꯗꯤꯡꯃꯛꯁꯤꯡ ꯑꯁꯤ ꯀꯣꯛꯅꯅꯕ ꯃꯥꯅ ꯋꯥ ꯌꯥꯝꯅ ꯍꯥꯏꯔꯝꯃꯤ꯫ ꯉꯥꯏꯍꯥꯛꯇꯪꯒꯤ ꯃꯇꯨꯡꯗꯗꯤ ꯂꯥꯛꯂꯤꯕꯁꯤ ꯇꯣꯔꯣꯕꯤꯅꯤ, ꯑꯣꯖꯥꯒꯤꯗꯃꯛ ꯃꯇꯦꯡ ꯄꯥꯡꯕ ꯂꯥꯛꯄꯅꯤ꯫ ꯏꯆꯦ ꯁꯅꯥꯔꯩꯁꯨ ꯑꯩꯒ ꯄꯨꯟꯅ ꯂꯩꯃꯤꯟꯅꯔꯤ, ꯑꯃꯨꯛꯇ ꯊꯣꯡ ꯑꯁꯤ ꯍꯥꯡꯗꯣꯔꯛꯎ ꯍꯥꯏꯕ ꯄꯥꯎ ꯑꯁꯤ ꯇꯥꯕ ꯃꯇꯝ ꯑꯁꯤꯗ ꯃꯪꯂꯦꯝ ꯍꯟꯗꯛꯃꯨꯛꯇꯤ ꯃꯥꯒꯤ ꯃꯁꯥꯗ ꯑꯀꯤꯕ ꯂꯩꯔꯝꯕꯗꯣ ꯈꯔ ꯈꯔ ꯐꯔꯝꯃꯤ꯫ ꯌꯨꯝꯖꯥꯎꯒꯤ ꯊꯣꯡ ꯑꯁꯤ ꯏꯪꯅ ꯇꯞꯅ ꯍꯥꯡꯗꯣꯔꯛꯏ꯫ ꯍꯥꯡꯗꯣꯔꯛꯄ ꯃꯇꯝꯗ ꯑꯃꯨꯛ ꯍꯟꯅ ꯇꯣꯔꯣꯕꯤ ꯑꯃꯗꯤ ꯁꯅꯥꯔꯩ ꯃꯈꯣꯏ ꯑꯅꯤ ꯄꯨꯟꯅ ꯑꯣꯏꯔꯝꯃꯤ꯫ ꯃꯪꯂꯦꯝ ꯍꯧꯖꯤꯛ ꯐꯥꯎꯕ ꯇꯧꯔꯤꯕ ꯊꯧꯗꯣꯛꯁꯤꯡ ꯑꯁꯤ ꯃꯪꯒ ꯆꯞ ꯃꯥꯟꯅꯔꯤ꯫ ꯀꯔꯤꯅꯣ ꯀꯝꯗꯧꯕꯅꯣ ꯍꯥꯏꯕ ꯃꯍꯥꯛ ꯀꯔꯤꯃꯠꯇ ꯋꯥꯈꯜꯗ ꯇꯥꯗ꯭ꯔꯦ꯫ ꯑꯃꯨꯛ ꯍꯟꯅ ꯇꯣꯔꯣꯕꯤꯅ ꯁꯅꯥꯔꯩ ꯄꯨꯁꯤꯜꯂꯗꯨꯅ ꯑꯁꯣꯝ ꯅꯥꯀꯟꯒꯤ ꯀꯥ ꯑꯗꯣꯝꯗ ꯃꯈꯣꯏ ꯄꯨꯟꯅ ꯆꯪꯈ꯭ꯔꯦ꯫ ꯑꯗꯨꯒ ꯇꯣꯔꯣꯕꯤꯅ ꯋꯥ ꯈꯔ ꯍꯥꯏꯔꯝꯃꯤ꯫ "ꯑꯣꯖꯥ, ꯍꯧꯖꯤꯛꯇꯤ ꯑꯋꯥꯕ ꯈꯨꯗꯤꯡꯃꯛꯁꯤꯡ ꯑꯁꯤ ꯂꯣꯏꯅ ꯀꯣꯛꯂꯒꯗꯕꯅꯤ꯫ ꯑꯩ ꯋꯥꯔꯤ ꯈꯨꯗꯤꯡꯃꯛꯁꯤꯡ ꯑꯗꯨꯗꯤ ꯑꯩꯅ ꯍꯜꯂꯛꯄ ꯃꯇꯝꯗ ꯑꯣꯖꯥꯗ ꯇꯝꯂꯒꯦ꯫ ꯏꯆꯦ ꯁꯅꯥꯔꯩꯁꯦ ꯐꯖꯅ ꯄꯣꯊꯥꯍꯜꯂꯣ꯫ ꯑꯣꯖꯥꯒꯤ ꯏꯃꯥꯁꯨ ꯑꯩꯅ ꯋꯥꯈꯜ ꯇꯥꯍꯟꯗꯕꯅꯤ, ꯑꯩꯅ ꯇꯨꯝꯍꯟꯕꯅꯤ꯫ ꯈꯨꯗꯤꯡꯃꯛꯁꯤꯡ ꯑꯁꯦ ꯑꯣꯖꯥꯒꯤ ꯏꯃꯥꯁꯨ ꯃꯤꯀꯞ ꯊꯣꯛꯂꯛꯄ ꯇꯥꯔꯕꯗꯤ ꯃꯁꯥꯗ ꯑꯀꯤ ꯑꯈꯪ ꯌꯥꯝꯅ ꯊꯣꯛꯀꯅꯤ ꯈꯟꯕꯗꯨꯅ ꯑꯩꯅ ꯋꯥꯈꯜ ꯇꯥꯍꯟꯗꯕꯅꯤ꯫ ꯑꯩ ꯊꯕꯛ ꯈꯔ ꯄꯥꯡꯊꯣꯛꯂꯨꯒꯦ꯫ ꯑꯣꯖꯥ, ꯍꯧꯖꯤꯛꯇꯤ ꯑꯋꯥꯕꯒꯤ ꯃꯥꯏꯈꯨꯝ ꯍꯥꯡꯗꯣꯛꯂꯒ ꯅꯨꯡꯉꯥꯏꯕ ꯃꯥꯏꯈꯨꯝ ꯎꯞꯂꯒꯗꯕꯅꯤ꯫ ꯑꯩꯅ ꯑꯃꯨꯛ ꯍꯟꯅ ꯂꯥꯛꯄ ꯃꯇꯝꯗ ꯅꯨꯡꯉꯥꯏ ꯅꯨꯡꯉꯥꯏꯕ ꯋꯥꯔꯤ ꯀꯌꯥ ꯑꯃ ꯄꯨꯔꯛꯀꯅꯤ꯫ ꯑꯗꯨꯒ ꯑꯣꯖꯥꯅ ꯃꯇꯝ ꯀꯨꯏꯅ ꯋꯥꯔꯤꯕ ꯏꯆꯦ ꯁꯅꯥꯔꯩꯒꯤ ꯑꯅꯥꯕꯁꯤꯁꯨ ꯑꯩꯅ ꯐꯍꯜꯂꯒꯗꯕꯅꯤ꯫ ꯑꯣꯖꯥ, ꯊꯣꯡꯁꯤ ꯆꯦꯠꯅ ꯂꯣꯟꯁꯤꯜꯂꯨ꯫ ꯑꯩ ꯆꯠꯂꯨꯈꯤꯒꯦꯀꯣ" ꯍꯥꯏꯔꯝꯂꯒ ꯇꯣꯔꯣꯕꯤꯁꯦ ꯑꯃꯨꯛ ꯍꯟꯅ ꯆꯠꯈꯤꯔꯝꯃꯤ꯫ ꯃꯪꯂꯦꯝ ꯊꯧꯗꯣꯛꯁꯤꯡ ꯑꯁꯦ ꯃꯉꯣꯟꯗꯗꯤ ꯃꯪꯒ ꯆꯞ ꯃꯥꯟꯅꯔꯤ, ꯋꯥꯈꯜ ꯇꯥꯕ ꯉꯝꯗ꯭ꯔꯤ꯫ ꯑꯁꯨꯝꯅ ꯃꯥꯒꯤ ꯃꯍꯩꯒꯤ ꯄꯥꯡꯒꯜꯅ ꯌꯥꯝꯅ ꯊꯨꯅ ꯑꯃꯨꯛ ꯍꯟꯅ ꯇꯣꯔꯣꯕꯤ ꯂꯥꯛꯂꯝꯃꯤ꯫ ꯌꯦꯟꯕꯥ ꯂꯥꯕꯗꯣ ꯁꯤꯔꯤꯕ ꯑꯄꯩꯒꯤ ꯊꯋꯥꯏ ꯑꯁꯤ ꯂꯣꯏꯅꯅ ꯃꯐꯝ ꯑꯗꯨꯃꯛꯇꯗ ꯂꯦꯡꯗꯅ ꯂꯩꯔꯝꯃꯤ꯫ ꯊꯋꯥꯏ ꯑꯁꯤꯗꯤ ꯃꯥꯒꯤ ꯇꯥꯔꯤꯕ ꯍꯛꯆꯥꯡ ꯑꯁꯤꯕꯨ ꯃꯨꯟꯅ ꯌꯦꯡꯂ ꯌꯦꯡꯂꯒ ꯊꯋꯥꯏ ꯌꯥꯝꯅ ꯆꯥꯛꯂꯝꯃꯤ꯫ ꯃꯍꯥꯛꯇꯤ ꯃꯐꯝ ꯑꯁꯤꯗ ꯀꯨꯏꯅ ꯂꯩꯕ ꯄꯥꯝꯗ꯭ꯔꯕꯅꯤ꯫ ꯑꯗꯨꯕꯨ ꯌꯦꯟꯕꯥ ꯂꯥꯕꯗꯨꯒꯤ ꯃꯍꯩꯅ ꯐꯥꯔꯒ ꯊꯝꯕꯅꯤꯅ ꯃꯥꯅ ꯂꯦꯡ ꯑꯣꯠꯄ ꯉꯝꯗꯕꯅꯤ꯫ ꯃꯤꯀꯨꯞ ꯈꯔꯒꯤ ꯇꯨꯡꯗꯗꯤ ꯇꯣꯔꯣꯕꯤ ꯌꯧꯔꯛꯂꯦ꯫ ꯇꯣꯔꯣꯕꯤ ꯌꯧꯔꯛꯄ ꯃꯇꯝ ꯑꯁꯤꯗ, ꯊꯋꯥꯏ ꯑꯁꯤꯗ ꯇꯣꯔꯣꯕꯤꯅ ꯌꯥꯝꯅ ꯃꯨꯟꯅ ꯌꯦꯡꯗꯨꯅ ꯋꯥ ꯈꯔ ꯍꯥꯏꯕ ꯍꯧꯔꯛꯏ꯫ "ꯅꯪꯅ ꯇꯧꯖꯔꯨꯕ ꯅꯪꯒꯤ ꯐꯠꯇꯕ ꯊꯕꯛ ꯀꯌꯥ ꯑꯗꯨꯒꯤ ꯃꯍꯩꯅ ꯉꯁꯤꯗꯤ ꯅꯪꯒꯤ ꯄꯨꯟꯁꯤ ꯑꯁꯤ ꯅꯁꯥꯅ ꯑꯁꯨꯝꯅ ꯑꯣꯏꯍꯟꯖꯕꯅꯤ, ꯅꯪꯒꯤ ꯄꯨꯟꯁꯤ ꯅꯁꯥꯅ ꯄꯤꯈꯝꯅꯍꯟꯕꯅꯤ꯫ ꯑꯗꯨꯕꯨ ꯇꯣꯔꯣꯕꯤ, ꯑꯩꯅ ꯄꯥꯡꯊꯣꯛꯅꯤꯡꯕ ꯊꯕꯛ ꯈꯔ ꯂꯩ꯫ ꯊꯕꯛ ꯑꯁꯦ ꯂꯣꯏꯁꯤꯟꯕꯗ ꯅꯪꯅ ꯃꯇꯦꯡ ꯄꯥꯡꯂꯝꯗꯕ ꯇꯥꯔꯕꯗꯤ ꯅꯪꯒꯤ ꯊꯋꯥꯏꯁꯦ ꯂꯩꯔꯝꯂꯦꯟꯗ ꯑꯩꯅ ꯅꯤꯡꯇꯝꯅ ꯊꯥꯔꯣꯏ꯫ ꯅꯪꯒꯤ ꯊꯋꯥꯏꯕꯨ ꯑꯩꯅ ꯂꯥꯛꯅꯒꯅꯤ, ꯑꯩꯅ ꯑꯣꯠꯀꯅꯤ꯫" ꯋꯥꯗꯨ ꯍꯥꯏꯔꯛꯄꯗ ꯑꯄꯩꯒꯤ ꯊꯋꯥꯏ ꯑꯁꯤ ꯌꯥꯝꯅ ꯁꯥꯎꯔꯝꯃꯤ꯫ ꯇꯣꯔꯣꯕꯤꯗ ꯃꯥꯅ ꯃꯤꯠ ꯈꯥꯅ ꯃꯨꯟꯅ ꯌꯦꯡꯉꯤ꯫ ꯇꯣꯔꯣꯕꯤꯁꯦ ꯃꯥꯅ ꯂꯃꯟ ꯈꯨꯝꯕ ꯄꯥꯝꯕꯅꯤ, ꯃꯥꯅ ꯂꯣꯏꯁꯤꯟꯕ ꯄꯥꯝꯕꯅꯤ, ꯑꯗꯨꯕꯨ ꯉꯝꯈꯤꯗꯕꯅꯤ꯫ ꯑꯗꯨ ꯑꯣꯏꯕ ꯇꯥꯔꯕꯁꯨ ꯊꯋꯥꯏ ꯑꯁꯤꯅ ꯃꯉꯣꯟꯗ ꯃꯤꯠ ꯈꯥꯅ ꯌꯦꯡꯂꯔꯤ꯫ ꯃꯍꯥꯛꯅ ꯆꯠꯀꯗꯕ ꯂꯥꯏꯔꯝꯂꯦꯟꯒꯤ ꯂꯝꯕꯤ ꯑꯁꯤꯗ ꯌꯦꯟꯕꯥ ꯂꯥꯕꯁꯤꯅ ꯃꯥꯕꯨ ꯐꯥꯈꯤꯕꯅꯤ꯫ ꯐꯥꯔꯒ ꯑꯃꯨꯛ ꯍꯟꯅ ꯑꯣꯠꯀꯗꯕꯒꯤ ꯃꯑꯣꯡ ꯀꯌꯥ ꯑꯃ ꯇꯧꯕꯁꯤꯗ ꯃꯍꯥꯛꯄꯨ ꯑꯃꯨꯛꯇꯪ ꯂꯃꯟ ꯈꯨꯝꯅꯤꯡꯕꯒꯤ ꯋꯥꯈꯜꯁꯨ ꯃꯤꯀꯨꯞ ꯑꯁꯤꯗ ꯃꯥꯅ ꯐꯥꯎꯔꯔꯦ꯫ ꯋꯥ ꯀꯔꯤꯃꯠꯇ ꯈꯨꯝꯗꯦ, ꯌꯥꯝꯅ ꯃꯤꯠ ꯈꯥꯅ ꯃꯨꯟꯅ ꯌꯦꯡꯉꯤ꯫ ꯇꯣꯔꯣꯕꯤꯅ ꯍꯥꯏꯔꯔꯤ, "ꯃꯤꯒꯤ ꯄꯨꯟꯁꯤ ꯃꯥꯡꯅꯕ ꯁꯤꯟꯕ ꯇꯥꯔꯕꯗꯤ ꯅꯪꯒꯤ ꯄꯨꯟꯁꯤꯗ ꯍꯥꯟꯅ ꯑꯋꯥꯕ ꯆꯩꯅꯥ ꯅꯪꯉꯤ, ꯑꯋꯥꯕ ꯈꯨꯗꯣꯡꯊꯤꯕ ꯂꯥꯛꯏ ꯍꯥꯏꯕꯗꯣ ꯀꯩꯗꯧꯉꯩꯗ ꯀꯥꯎꯒꯅꯨ꯫ ꯏꯆꯦ ꯁꯅꯥꯔꯩꯒꯤ ꯄꯨꯟꯁꯤ ꯃꯥꯡꯅꯕ ꯍꯣꯠꯅꯕꯒꯤꯅꯤ ꯅꯪꯅ ꯐꯪꯂꯤꯕ ꯆꯩꯅꯥꯗꯣ꯫ ꯍꯧꯖꯤꯛꯇꯤ ꯏꯆꯦ ꯁꯅꯥꯔꯩ ꯑꯩꯅ ꯀꯟꯒꯅꯤ꯫ ꯏꯆꯦ ꯁꯅꯥꯔꯩꯒꯤ ꯃꯥꯒꯤ ꯁꯝ, ꯃꯥꯒꯤ ꯐꯤ ꯃꯆꯦꯠ ꯀꯌꯥ ꯑꯃ ꯐꯠꯇꯕ ꯑꯃꯥꯏꯕ ꯅꯪꯅ ꯐꯨꯝꯂꯒ ꯊꯝꯈꯤꯔꯝꯃꯤ꯫ ꯑꯩꯅ ꯂꯣꯏꯅ ꯈꯪꯏ꯫ ꯃꯗꯨꯒꯤ ꯐꯨꯝꯐꯝ, ꯃꯗꯨꯒꯤ ꯊꯝꯐꯝ ꯑꯗꯣ ꯑꯩꯈꯣꯏꯗ ꯇꯥꯛꯎ꯫ ꯅꯠꯇ꯭ꯔꯕꯗꯤ ꯅꯪꯒꯤ ꯊꯋꯥꯏ ꯑꯁꯦ ꯑꯩꯈꯣꯏꯅ ꯉꯧꯔꯒ ꯊꯝꯒꯅꯤ꯫" ꯋꯥꯍꯩ ꯑꯁꯤ ꯍꯥꯏꯔꯛꯄ ꯃꯇꯝ ꯑꯁꯤꯗ ꯑꯄꯩꯒꯤ ꯊꯋꯥꯏꯁꯦ ꯀꯔꯤꯃꯠꯇ ꯈꯨꯝꯗꯦ, ꯋꯥ ꯀꯔꯤꯃꯠꯇ ꯉꯥꯡꯗꯦ꯫ ꯉꯥꯡꯗꯕꯗꯒꯤ ꯇꯣꯔꯣꯕꯤꯅ ꯏꯅꯦꯝ ꯂꯦꯝꯕ ꯁꯛꯇꯝ ꯑꯁꯤꯅ ꯃꯅꯥꯛ ꯆꯪꯈ꯭ꯔꯦ꯫ ꯑꯗꯨꯒ ꯍꯦꯛꯇ ꯃꯨꯛꯂꯒ ꯋꯥ ꯀꯌꯥ ꯑꯃ ꯍꯪꯂꯔꯦ꯫ "ꯅꯪ ꯍꯥꯏꯔꯔꯣꯏꯗ꯭ꯔꯥ? ꯅꯪ ꯈꯨꯝꯃꯔꯣꯏꯗ꯭ꯔꯥ?" ꯍꯥꯏꯗꯨꯅ ꯊꯋꯥꯏ ꯑꯁꯤꯗ ꯃꯥꯅ ꯑꯣꯠꯄ ꯂꯥꯛꯅꯕ ꯍꯧꯔꯛꯏ꯫ ꯌꯦꯟꯕꯥ ꯂꯥꯕꯁꯤꯁꯨ ꯃꯇꯦꯡ ꯄꯥꯡ ꯄꯥꯡꯗꯨꯅ ꯊꯋꯥꯏ ꯑꯁꯤꯕꯨ ꯑꯣꯠꯄ ꯂꯥꯛꯅꯕ ꯍꯧꯔꯛꯏ꯫ ꯊꯋꯥꯏ ꯑꯁꯦ ꯈꯥꯡꯕ ꯉꯝꯂꯛꯇ꯭ꯔꯕꯗ ꯃꯥꯅ ꯍꯥꯏꯔꯝꯃꯤ, "ꯑꯩ ꯂꯣꯏꯅ ꯍꯥꯏꯔꯒꯦ, ꯑꯩ ꯂꯣꯏꯅ ꯇꯥꯛꯂꯒꯦ꯫ ꯑꯩꯅ ꯇꯧꯔꯨꯕ ꯐꯠꯇꯕ ꯃꯍꯩ ꯀꯌꯥ ꯑꯗꯨꯅ ꯑꯩꯅ ꯑꯁꯨꯝꯅ ꯐꯪꯕꯅꯤ꯫ ꯑꯩꯒꯤ ꯁꯤꯔꯒ ꯇꯥꯔꯤꯕ ꯍꯛꯆꯥꯡ ꯑꯁꯦ ꯃꯁꯤꯒꯤ ꯃꯅꯨꯡꯗ ꯑꯩꯕꯨ ꯆꯪꯍꯜꯂꯨ, ꯑꯗꯨꯒ ꯑꯩꯕꯨ ꯑꯃꯨꯛ ꯍꯟꯅ ꯍꯤꯡꯍꯜꯂꯨ꯫" ꯋꯥꯗꯨ ꯍꯥꯏꯔꯛꯄ ꯃꯇꯝ ꯑꯁꯤꯗ ꯌꯦꯟꯕꯥ ꯂꯥꯕꯗꯨꯒ ꯇꯣꯔꯣꯕꯤꯒ ꯃꯨꯟꯅ ꯃꯨꯟꯅ ꯌꯦꯡꯅꯩ꯫ ꯃꯈꯣꯏꯅꯗꯤ ꯀꯔꯝꯅ ꯁꯤꯔꯕ ꯃꯤꯕꯨ ꯍꯤꯡꯍꯟꯕ ꯉꯝꯒꯅꯤ? ꯉꯝꯂꯣꯏꯗꯕ ꯊꯕꯛꯅꯤ꯫" ꯇꯣꯔꯣꯕꯤꯅ ꯈꯨꯝꯂꯝꯃꯤ, "ꯁꯤꯈ꯭ꯔꯕ ꯇꯥꯏꯕꯪ ꯃꯤꯑꯣꯏꯕ, ꯑꯩꯈꯣꯏꯅ ꯃꯥꯒꯤ ꯊꯋꯥꯏꯕꯨ ꯍꯤꯡꯍꯟꯕ ꯉꯝꯕꯒꯤ ꯑꯩꯈꯣꯏꯗ ꯃꯍꯩ ꯂꯩꯇꯦ꯫ ꯄꯥꯏꯊꯣꯛꯈ꯭ꯔꯕ ꯂꯥꯏꯂꯝꯂꯦꯟꯅ ꯆꯠꯀꯦ ꯇꯧꯕ ꯊꯋꯥꯏ ꯑꯗꯣ ꯑꯩꯅ ꯊꯕꯛ ꯈꯔ ꯂꯣꯏꯁꯤꯟꯅꯤꯡꯕꯗꯒꯤ ꯑꯩꯅ ꯐꯥꯕꯅꯤ꯫ ꯇꯥꯏꯕꯪ ꯃꯤꯑꯣꯏꯕꯅ ꯊꯋꯥꯏ ꯊꯥꯈꯤꯕ, ꯃꯈꯣꯏꯅ ꯁꯤꯕ ꯃꯇꯝꯗ ꯊꯋꯥꯏ ꯈꯨꯗꯤꯡꯃꯛ ꯑꯩꯅ ꯀꯧꯕ ꯅꯠꯇꯦ, ꯑꯩꯅ ꯐꯥꯕ ꯅꯠꯇꯦ꯫ ꯅꯁꯥꯅ ꯅꯁꯥꯒꯤ ꯅꯔꯥꯜꯁꯤꯡ ꯑꯗꯣ ꯈꯪꯅ ꯈꯪꯅ ꯍꯧꯖꯤꯛꯁꯨ ꯅꯪꯅ ꯀꯨꯞꯁꯤꯟꯅꯕ ꯍꯣꯠꯅꯔꯤ꯫ ꯑꯍꯤꯡ ꯑꯁꯤꯅ ꯂꯣꯏꯗ꯭ꯔꯤꯉꯩ, ꯑꯉꯥꯟꯕ ꯃꯇꯝ ꯂꯥꯛꯇ꯭ꯔꯤꯉꯩ ꯌꯥꯝꯅ ꯊꯨꯅ ꯑꯩꯈꯣꯏꯅ ꯍꯥꯏꯕ ꯋꯥ ꯑꯁꯤ ꯌꯥꯎ꯫ ꯅꯠꯇ꯭ꯔꯒꯗꯤ ꯅꯪꯒꯤ ꯊꯋꯥꯏꯕꯨ ꯂꯥꯛꯅꯒꯅꯤ ꯑꯣꯠꯀꯅꯤ ꯍꯥꯏꯗꯨꯅ ꯀꯤꯍꯟ ꯈꯪꯍꯟꯕ ꯋꯥ ꯀꯌꯥ ꯑꯃ ꯉꯥꯡꯕꯗꯒꯤ ꯍꯧꯖꯤꯛꯇꯤ ꯄꯥꯝꯕꯩ ꯂꯩꯇ꯭ꯔꯕ ꯑꯄꯩꯒꯤ ꯊꯋꯥꯏ ꯑꯁꯦ ꯃꯈꯣꯏꯅ ꯍꯥꯏꯔꯤꯕ ꯋꯥ ꯑꯁꯦ ꯌꯥꯔꯒꯦ ꯍꯥꯏꯗꯨꯅ ꯈꯜꯂꯤ꯫ ꯑꯁꯨꯝꯅ ꯌꯦꯟꯕꯥ ꯂꯥꯕ ꯇꯣꯔꯣꯕꯤ ꯑꯄꯩꯒꯤ ꯊꯋꯥꯏ ꯃꯈꯣꯏ ꯄꯨꯟꯅ ꯂꯥꯛꯑꯝꯃꯤ꯫ ꯄꯨꯔꯛꯂꯤꯕ ꯂꯥꯛꯂꯤꯕ ꯂꯝꯕꯤ ꯑꯁꯤ ꯅꯥꯇꯩ ꯆꯥꯕ ꯂꯝꯕꯤ ꯑꯃꯠꯇ ꯑꯣꯏꯔꯝꯗꯦ꯫ ꯃꯃꯥꯡꯗ ꯃꯈꯣꯏꯅ ꯆꯠꯇ꯭ꯔꯤꯕ ꯁꯨꯛꯂ ꯁꯨꯛꯂꯕ ꯂꯝꯕꯤ ꯀꯌꯥ ꯑꯃꯗ ꯑꯗꯨꯝ ꯄꯨꯔꯒ ꯂꯥꯛꯑꯝꯃꯤ꯫ ꯌꯧꯕ꯭ꯔꯥ ꯌꯧꯗꯦ, ꯌꯧꯕ꯭ꯔꯥ ꯌꯧꯗꯦ, ꯑꯗꯨꯝ ꯂꯥꯛꯂꯝꯃꯤ꯫ ꯂꯝꯕꯤ ꯑꯁꯦ ꯐꯅꯌꯥꯝꯅ ꯁꯥꯡꯈ꯭ꯔꯦ꯫ ꯃꯈꯣꯏꯒꯤ ꯈꯨꯜ ꯑꯁꯦ ꯂꯥꯟꯊꯣꯔꯛꯀꯗꯣꯔꯦ꯫ ꯑꯁꯨꯝꯅ ꯁꯨꯝ ꯆꯠꯄ ꯃꯇꯝ ꯑꯁꯤꯗ ꯌꯨꯝ ꯄꯪꯌꯥꯝ ꯌꯥꯝꯗꯅ ꯇꯥꯕ ꯈꯨꯜ ꯃꯆꯥ ꯑꯃ ꯂꯩꯔꯝꯃꯤ꯫ ꯈꯨꯜ ꯑꯁꯤꯒ ꯑꯗꯨꯝ ꯊꯪꯅꯕ ꯂꯝꯅꯤ꯫ ꯃꯁꯤꯒꯤ ꯈꯨꯜ ꯑꯁꯦ ꯑꯃꯨꯛ ꯐꯥꯎꯔꯒ ꯆꯠꯂꯝꯃꯤ꯫ ꯊꯋꯥꯏ ꯑꯁꯤꯅ ꯄꯨꯔꯤꯕꯁꯦ ꯀꯔꯝꯕ ꯂꯝꯕꯤꯅꯣ ꯍꯥꯏꯕꯁꯨ ꯇꯣꯔꯣꯕꯤ ꯑꯃꯗꯤ ꯌꯦꯟꯕꯥ ꯂꯥꯕꯁꯤꯅ ꯈꯪꯗ꯭ꯔꯦ꯫ ꯑꯗꯨꯕꯨ ꯁꯅꯥꯔꯩꯒꯤ ꯄꯨꯟꯁꯤ ꯀꯟꯅꯕꯒꯤꯗꯃꯛꯇ ꯃꯈꯣꯏꯅ ꯑꯗꯨꯝ ꯇꯨꯡ ꯏꯜꯂꯒ ꯂꯥꯛꯂꯤꯕꯅꯤ꯫ ꯃꯥꯒꯤ ꯁꯝ, ꯐꯤ ꯃꯆꯦꯠ ꯀꯌꯥ ꯑꯃ ꯐꯨꯝꯈꯤꯕꯗꯣ ꯃꯗꯨꯒꯤ ꯃꯐꯝ ꯑꯗꯨꯇꯕꯨ ꯐꯪꯂꯕꯗꯤ ꯍꯥꯏꯗꯨꯅ ꯂꯥꯛꯂꯤꯕꯅꯤ꯫ ꯑꯩꯈꯣꯏꯅ ꯍꯧꯖꯤꯛꯀꯤ ꯌꯨꯝ ꯌꯥꯝꯅ ꯇꯥꯗꯕ, ꯌꯨꯝ ꯈꯔ ꯇꯥꯕ ꯑꯁꯤꯒꯤ ꯂꯝꯕꯤ ꯑꯗꯣꯝꯗ ꯐꯥꯎꯔꯒ ꯂꯥꯛꯄ ꯃꯇꯝꯗꯗꯤ, ꯂꯝꯕꯤ ꯑꯗꯨꯒꯤ ꯃꯌꯥꯏ ꯆꯜꯂꯛꯄ ꯃꯇꯝꯗ ꯌꯦꯠꯂꯣꯝ ꯊꯪꯕ ꯅꯥꯀꯜ ꯑꯃꯗꯒꯤ ꯃꯩꯁꯨ ꯈꯔ ꯈꯔ ꯉꯥꯜꯂꯤ꯫ ꯌꯨꯝ ꯑꯃꯒꯤ ꯃꯅꯨꯡꯗꯒꯤ ꯃꯤꯑꯣꯏ ꯈꯔ ꯀꯞꯅ ꯂꯥꯎꯅꯕꯒꯤ ꯈꯣꯟꯖꯦꯜ ꯑꯁꯤ ꯇꯣꯔꯣꯕꯤ, ꯌꯦꯟꯕꯥ ꯂꯥꯕ ꯑꯗꯨꯒ ꯑꯄꯩꯒꯤ ꯊꯋꯥꯏ ꯑꯁꯦ ꯃꯈꯣꯏ ꯄꯨꯟꯅ ꯇꯥꯔꯝꯃꯤ꯫ ꯀꯞꯅ ꯂꯥꯎꯅꯕꯒꯤ ꯈꯣꯟꯖꯦꯜ ꯑꯁꯤ ꯇꯥꯕ ꯃꯇꯝ ꯑꯁꯤꯗ ꯇꯣꯔꯣꯕꯤꯁꯦ ꯆꯠꯂꯝꯕꯗꯒꯤ ꯆꯞ ꯂꯦꯞꯄꯤ꯫ ꯃꯥꯅ ꯌꯦꯟꯕꯥ ꯂꯥꯕꯁꯤꯗ ꯉꯥꯏꯈꯣ ꯑꯗꯨꯅ ꯍꯥꯏꯔꯔꯤ꯫ ꯊꯋꯥꯏꯁꯤꯁꯨ ꯉꯥꯏꯍꯥꯛꯇꯪ ꯂꯦꯞꯍꯜꯂꯤ꯫ ꯌꯨꯝ ꯑꯁꯤꯗ ꯇꯣꯔꯣꯕꯤꯅ ꯌꯥꯝꯅ ꯃꯨꯟꯅ ꯌꯦꯡꯕ ꯍꯧꯈ꯭ꯔꯦ꯫ ꯑꯗꯨꯒ ꯌꯦꯟꯕꯥ ꯂꯥꯕꯁꯤꯅꯁꯨ ꯌꯦꯡꯕ ꯍꯧꯈ꯭ꯔꯦ꯫ ꯀꯔꯤ ꯃꯔꯝꯒꯤꯗꯃꯛꯇ ꯀꯞꯅ ꯂꯥꯎꯅꯔꯤꯕꯅꯣ ꯍꯥꯏꯕꯁꯤ ꯃꯈꯣꯏꯅ ꯌꯦꯡꯕꯅꯤ꯫ ꯉꯥꯏꯍꯥꯛꯇꯪ ꯃꯈꯣꯏꯅ ꯌꯦꯡꯕ ꯑꯃꯗꯤ ꯇꯥꯕ ꯃꯇꯝ ꯑꯁꯤꯗꯗꯤ ꯃꯅꯨꯡꯗꯒꯤ ꯃꯈꯣꯏꯅ ꯀꯟꯅ ꯀꯟꯅ ꯂꯥꯎꯗꯨꯅ ꯇꯦꯡꯊꯥꯔꯤ, "ꯏꯃꯥꯒꯤ ꯏꯕꯨꯡꯉꯣ, ꯅꯍꯥꯛꯇꯤ ꯅꯇꯣꯝꯇ ꯌꯥꯎꯖꯕꯅꯤ꯫ ꯑꯩꯈꯣꯏꯗꯤ ꯂꯣꯏꯔꯦꯗꯅ, ꯑꯩꯈꯣꯏꯗꯤ ꯃꯥꯡꯖꯔꯦꯗꯅ" ꯍꯥꯏꯗꯨꯅ ꯃꯈꯣꯏꯅ ꯇꯦꯡꯊꯥ ꯇꯦꯡꯊꯥ ꯀꯞꯂꯤꯕ ꯈꯣꯟꯖꯦꯜ ꯑꯁꯤ ꯇꯣꯔꯣꯕꯤ ꯈꯣꯏꯅ ꯄꯨꯟꯅ ꯇꯥꯔꯝꯃꯤ꯫ ꯇꯣꯔꯣꯕꯤꯅ ꯍꯥꯏꯔꯝꯃꯤ, "ꯃꯤ ꯂꯩꯇꯕ, ꯃꯤ ꯁꯤꯕ ꯌꯥꯎꯕ ꯃꯥꯜꯂꯤꯅꯦ꯫ ꯁꯤꯔꯤꯕꯁꯤꯁꯨ ꯑꯉꯥꯡ ꯃꯥꯜꯂꯤ, ꯃꯇꯣꯝꯇ ꯄꯣꯛꯄꯁꯨ ꯃꯥꯜꯂꯤꯅꯦ꯫" ꯇꯣꯔꯣꯕꯤ ꯉꯥꯏꯍꯥꯛꯇꯪ ꯆꯪꯒꯦ ꯇꯧꯏ, ꯑꯗꯨꯕꯨ ꯌꯦꯟꯕꯥ ꯂꯥꯕꯁꯤꯅ ꯆꯪꯒꯨꯝꯁꯤ ꯍꯥꯏꯗꯨꯅ ꯈꯥꯝꯃꯤ꯫ ꯇꯣꯔꯣꯕꯤꯅ ꯀꯨꯏꯔꯣꯏꯗ, "ꯅꯪ ꯉꯥꯏꯍꯥꯛꯇꯪ ꯃꯐꯝ ꯑꯁꯤꯗ ꯂꯩꯌꯨ, ꯑꯩ ꯆꯪꯂꯨꯒꯦ" ꯍꯥꯏꯗꯨꯅ ꯇꯣꯔꯣꯕꯤ ꯃꯍꯥꯛ ꯃꯇꯣꯝꯇ ꯑꯃꯨꯛ ꯇꯞꯅ ꯇꯞꯅ ꯆꯪꯈꯤꯔꯝꯃꯤ꯫ ꯌꯦꯟꯕꯥ ꯂꯥꯕꯁꯤꯒ ꯊꯋꯥꯏ ꯑꯁꯤꯒꯗꯤ ꯂꯩꯍꯧꯔꯤ꯫ ꯑꯁꯨꯝꯅ ꯇꯣꯔꯣꯕꯤꯅ ꯌꯨꯝ ꯑꯗꯨꯒꯤ ꯁꯨꯃꯥꯡꯗ ꯂꯦꯞꯇꯨꯅ ꯏꯃꯨꯡꯗ ꯁꯤꯔꯤꯕꯁꯦ ꯀꯅꯥꯅꯣ ꯀꯔꯤꯅꯣ ꯍꯥꯏꯗꯨꯅ ꯃꯥꯒꯤ ꯃꯍꯩꯅ ꯌꯦꯡꯕ ꯍꯧꯔꯛꯏ꯫ ꯉꯥꯏꯍꯥꯛꯇꯪ ꯃꯥꯅ ꯃꯃꯤꯠ ꯎꯏꯁꯤꯟꯗꯨꯅ ꯃꯥꯒꯤ ꯇꯣꯔꯣ ꯇꯣꯔꯣ ꯈꯣꯏꯕ ꯁꯝꯒꯤ ꯃꯍꯩ ꯑꯁꯤꯒꯤ ꯃꯇꯦꯡꯅ ꯌꯦꯡꯕ ꯃꯇꯝꯗꯗꯤ ꯁꯤꯔꯤꯕꯁꯦ ꯆꯍꯤ 14, 15ꯒꯤ ꯅꯨꯄꯥ ꯃꯆꯥ ꯑꯃꯅꯤ ꯍꯥꯏꯕꯁꯦ ꯃꯥꯅ ꯈꯪꯕ ꯉꯝꯂꯝꯃꯤ꯫ ꯑꯗꯨꯕꯨ ꯀꯔꯝ ꯇꯧꯅ ꯁꯤꯔꯤꯕꯅꯣ ꯍꯥꯏꯕꯁꯤꯒꯤ ꯃꯍꯩꯗꯤ ꯃꯥꯅ ꯄꯨꯊꯣꯛꯇꯨꯅ ꯌꯦꯡꯗ꯭ꯔꯤ꯫ ꯉꯥꯏꯍꯥꯛꯇꯪ ꯃꯥꯅ ꯁꯨꯃꯥꯡ ꯑꯃꯗꯤ ꯌꯦꯅꯈꯥꯔꯣꯝꯗ ꯇꯞꯅ ꯇꯞꯅ ꯆꯠꯇꯨꯅ ꯑꯗꯨꯝ ꯋꯥꯈꯜ ꯀꯌꯥ ꯑꯃ ꯈꯜꯂꯤ꯫ "ꯀꯔꯝꯅ ꯁꯤꯔꯤꯕꯅꯣꯅꯦ? ꯃꯁꯤꯕꯨ ꯅꯥꯗꯨꯅ ꯁꯤꯕ꯭ꯔꯥꯅꯦ?" ꯋꯥꯈꯜ ꯑꯁꯤ ꯈꯟ ꯈꯟꯗꯨꯅ ꯌꯦꯅꯈꯥ ꯂꯨꯈꯥꯗ ꯃꯥꯅ ꯅꯣꯟꯊ ꯅꯣꯟꯊꯗꯨꯅ ꯇꯞꯅ ꯇꯞꯅ ꯆꯠꯂꯒ ꯂꯩꯔꯤꯉꯩ ꯃꯇꯝꯁꯤꯗ ꯉꯥꯏꯍꯥꯛꯇꯪꯒꯤ ꯃꯇꯨꯡꯗꯗꯤ ꯌꯥꯝꯅ ꯇꯝꯊꯤꯔꯕ ꯁꯥꯊꯤꯔꯕ ꯃꯑꯣꯡ ꯃꯇꯧ ꯑꯃ ꯑꯣꯏꯔꯛꯈꯤ꯫ ꯀꯔꯤꯅꯣ ꯍꯥꯏꯕ ꯃꯇꯝ ꯑꯁꯤꯗ ꯌꯦꯅꯈꯥ ꯂꯨꯈꯥ ꯑꯁꯤꯒꯤ ꯑꯀꯣꯏꯕ ꯈꯨꯗꯤꯡꯃꯛꯁꯤꯡ ꯑꯁꯤꯗ ꯀꯔꯤꯅꯣ ꯈꯪꯗ꯭ꯔꯕ ꯑꯀꯤꯕꯒꯤ ꯃꯁꯛ ꯑꯣꯏꯔꯕ ꯁꯛꯇꯝ ꯀꯌꯥ ꯑꯃ ꯀꯣꯏꯄꯥꯏ ꯄꯥꯏꯔꯒ ꯂꯩꯔꯝꯃꯤ꯫ ꯇꯣꯔꯣꯕꯤꯗꯤ ꯃꯈꯣꯏꯁꯤꯡ ꯑꯁꯤ ꯎꯔꯨꯗꯕꯅꯤ꯫ ꯃꯥꯅ ꯅꯣꯟꯊꯗꯨꯅ ꯋꯥꯈꯜ ꯑꯗꯨꯝ ꯈꯜ ꯈꯜꯒ ꯆꯠꯂꯨꯕꯅꯤ꯫ ꯑꯃꯨꯛꯇꯪꯗꯤ ꯃꯥꯒꯤ ꯃꯥꯏꯊꯣꯡꯁꯦ ꯅꯣꯟꯊꯔꯝꯕꯗꯒꯤ ꯅꯣꯟꯈꯠꯂꯛꯄ ꯃꯇꯝꯗꯗꯤ ꯑꯁꯤꯒꯨꯝꯕ ꯍꯩꯅꯗ꯭ꯔꯕ ꯑꯀꯤꯕ ꯐꯪꯂꯕ ꯁꯛꯇꯝꯁꯤꯡ ꯑꯁꯦ ꯇꯣꯔꯣꯕꯤꯒ ꯊꯦꯡꯅꯔꯝꯃꯤ, ꯎꯔꯝꯃꯤ꯫ ꯃꯈꯣꯏꯁꯤꯡ ꯑꯁꯤ ꯎꯕ ꯃꯇꯝ ꯑꯁꯤꯗ ꯇꯣꯔꯣꯕꯤ ꯃꯁꯥ ꯄꯨꯝꯕ ꯉꯛꯈ꯭ꯔꯦ꯫ "ꯑꯦ, ꯀꯔꯤꯅꯣ? ꯀꯔꯤ ꯀꯔꯤ ꯁꯛꯇꯝꯁꯤꯡꯅꯣ ꯁꯤꯗꯤ?" ꯁꯛꯇꯝꯁꯤꯡ ꯑꯁꯤꯅꯁꯨ ꯇꯣꯔꯣꯕꯤꯕꯨ ꯎꯔꯦ꯫ ꯇꯣꯔꯣꯕꯤꯒꯤ ꯃꯅꯥꯛ ꯇꯝꯅ ꯃꯈꯣꯏꯁꯦ ꯇꯞꯅ ꯇꯞꯅ ꯅꯛꯁꯤꯜꯂꯛꯄ ꯍꯧꯔꯔꯦ꯫ ꯇꯣꯔꯣꯕꯤ ꯀꯔꯤ ꯇꯧꯁꯤꯒꯦ ꯍꯥꯏꯗꯨꯅ ꯋꯥꯈꯜ ꯈꯟꯕ ꯍꯧꯔꯛꯏ꯫ ꯑꯁꯨꯝꯅ ꯈꯜꯂꯤꯉꯩ ꯇꯥꯟꯖꯥ ꯑꯁꯤꯗ ꯏꯃꯨꯡ ꯑꯁꯤꯗꯒꯤ ꯅꯨꯄꯥ ꯃꯆꯥ ꯑꯁꯤꯒꯤ ꯃꯃꯥꯁꯤꯅ ꯇꯦꯡꯊꯥ ꯇꯦꯡꯊꯥ ꯀꯟꯅ ꯀꯟꯅ ꯂꯥꯎꯗꯨꯅ ꯀꯞꯄ ꯍꯧꯔꯛꯏ꯫ "ꯈꯪꯉꯤ, ꯑꯩꯒꯤ ꯏꯆꯥꯁꯦ ꯅꯥꯗꯨꯅ ꯁꯤꯕ ꯅꯠꯇꯦ꯫ ꯍꯟꯗꯛ ꯊꯣꯛꯂꯤꯕ ꯊꯧꯗꯣꯛ ꯑꯁꯦ ꯑꯩ ꯁꯦꯡꯅ ꯈꯪꯉꯤ꯫ ꯂꯥꯏ ꯊꯥꯖꯤꯟꯗꯨꯅ ꯐꯠꯇꯕ ꯃꯍꯥꯄꯥꯄꯤ ꯃꯥꯅ ꯍꯥꯠꯄꯅꯤ, ꯃꯥꯅ ꯍꯥꯠꯄꯅꯤ" ꯍꯥꯏꯗꯨꯅ ꯃꯥꯅ ꯄꯦꯟꯗꯕꯗꯒꯤ ꯋꯥ ꯌꯥꯝꯅ ꯉꯥꯡꯂꯝꯃꯤ꯫ ꯃꯥꯒꯤ ꯅꯨꯄꯥ ꯑꯗꯨꯅ ꯈꯥꯝꯃꯤ꯫ "ꯅꯨꯄꯤ, ꯑꯗꯨꯒꯤ ꯋꯥꯗꯨ ꯄꯟꯒꯅꯨ, ꯀꯩꯗꯧꯔꯒꯦ? ꯃꯥꯒ ꯀꯅꯥꯒ ꯃꯥꯟꯅꯕ ꯉꯝꯒꯅꯤ? ꯅꯪꯁꯨ ꯈꯪꯂꯤꯕ ꯅꯠꯇ꯭ꯔꯥ? ꯀꯔꯤ ꯀꯔꯤ ꯊꯧꯗꯣꯛ ꯊꯣꯛꯈ꯭ꯔꯦ, ꯀꯔꯤ ꯀꯔꯤ ꯑꯋꯥ ꯑꯅꯥ ꯅꯪꯂꯦ ꯍꯥꯏꯕ? ꯏꯆꯥꯅ ꯆꯪꯍꯩꯗꯕ ꯃꯐꯝꯗ ꯆꯪꯂꯨꯕꯒꯤꯅꯤ ꯈꯜꯂꯁꯤ, ꯀꯩꯗꯧꯔꯒꯦ ꯅꯪꯕꯨ? ꯄꯟꯒꯅꯨ꯫ ꯅꯍꯥꯛ ꯑꯃꯨꯛ ꯆꯠꯈꯤꯕ ꯇꯥꯔꯕꯗꯤ, ꯅꯪꯅ ꯑꯁꯤꯒꯨꯝꯕ ꯉꯥꯡꯂꯗꯨꯅ ꯅꯪꯉꯣꯟꯗ ꯈꯨꯗꯣꯡꯊꯤꯕ ꯇꯥꯔꯕꯗꯤ ꯑꯩꯗꯤ ꯀꯅꯥꯒ ꯂꯩꯍꯧꯒꯅꯤ?" ꯍꯥꯏꯗꯨꯅ ꯃꯥꯒꯤ ꯅꯨꯄꯥꯅ ꯅꯨꯄꯤ ꯑꯁꯤꯕꯨ ꯊꯦꯝꯅꯔꯤ꯫ ꯑꯁꯤꯒꯨꯝꯕ ꯈꯣꯟꯖꯦꯜꯁꯤꯡ ꯑꯁꯤ ꯇꯣꯔꯣꯕꯤꯅ ꯇꯥꯕ ꯃꯇꯝ ꯑꯁꯤꯗ ꯈꯪꯅꯔꯦ꯫ ꯁꯤꯔꯤꯕ ꯑꯉꯥꯡ ꯑꯁꯦ ꯅꯥꯗꯨꯅ ꯁꯤꯕ ꯅꯠꯇꯦ, ꯀꯔꯤꯒꯨꯝꯕ ꯃꯥꯏ ꯈꯔꯒꯤ ꯃꯇꯦꯡꯅ ꯅꯠꯇ꯭ꯔꯒ ꯀꯅꯥꯒꯨꯝꯕꯅ ꯐꯠꯇꯕꯗꯒꯤ ꯂꯥꯏ ꯊꯥꯖꯤꯟꯗꯨꯅ ꯑꯉꯥꯡ ꯑꯁꯦ ꯍꯥꯠꯄꯅꯤ ꯍꯥꯏꯕꯒꯤ ꯃꯑꯣꯡ ꯃꯇꯧꯁꯤꯡ ꯑꯁꯤ ꯇꯣꯔꯣꯕꯤꯅ ꯈꯪꯂꯝꯃꯤ꯫ ꯑꯁꯨꯝꯅ ꯅꯥꯀꯜ ꯑꯃꯗ ꯉꯥꯡꯂꯤꯕ ꯋꯥꯁꯤꯡ ꯑꯁꯤꯕꯨ ꯇꯥꯔꯤꯉꯩ, ꯑꯁꯣꯝꯗꯗꯤ ꯁꯛꯇꯝꯁꯤꯡ ꯑꯁꯤ ꯇꯣꯔꯣꯕꯤꯒꯤ ꯃꯅꯥꯛꯇ ꯌꯥꯝꯅ ꯅꯛꯈ꯭ꯔꯦ꯫ ꯇꯣꯔꯣꯕꯤꯕꯨ ꯃꯈꯣꯏ ꯈꯔꯅ ꯀꯣꯏꯁꯤꯜꯂꯒ ꯊꯝꯈꯤꯔꯝꯃꯤ꯫ ꯃꯍꯩ ꯁꯥꯊꯤꯅ ꯍꯩꯕ ꯂꯥꯏꯒꯤ ꯃꯁꯛ ꯑꯣꯏꯔꯕ ꯇꯣꯔꯣꯕꯤꯅꯤ꯫ ꯃꯈꯣꯏꯅ ꯑꯁꯨꯝꯅ ꯀꯣꯏꯁꯤꯟꯕ ꯇꯥꯔꯕꯁꯨ ꯃꯉꯣꯟꯗ ꯑꯀꯤ ꯇꯨꯖꯨꯡꯕ ꯅꯥꯆꯨꯡꯕ ꯍꯥꯏꯕꯁꯦ ꯀꯔꯤꯃꯠꯇ ꯄꯣꯛꯂꯝꯗꯦ, ꯐꯥꯎꯔꯝꯗꯦ꯫ ꯍꯟꯗꯅ ꯃꯈꯣꯏ ꯐꯠꯇꯕ ꯁꯔꯣꯏꯁꯤꯡ ꯑꯁꯤ ꯃꯥꯌꯣꯛꯅꯔꯒꯦ, ꯃꯈꯣꯏꯕꯨ ꯆꯞ ꯆꯥꯅ ꯇꯣꯔꯣꯕꯤ ꯀꯅꯥꯅꯣ ꯍꯥꯏꯕꯁꯦ ꯈꯪꯍꯜꯂꯒꯦ ꯍꯥꯏꯕꯒꯤ ꯃꯇꯥꯒꯨꯝ ꯂꯥꯟꯊꯦꯡꯅꯒꯦ ꯍꯥꯏꯗꯨꯅ ꯂꯦꯞꯈ꯭ꯔꯦ꯫ ꯁꯔꯣꯏꯁꯤꯡ ꯑꯁꯤꯅ ꯀꯣꯏꯄꯥꯏ ꯄꯥꯏꯗꯨꯅ ꯇꯣꯔꯣꯕꯤꯒꯤ ꯃꯁꯥꯁꯤꯗ ꯁꯣꯛꯄ ꯍꯧꯔꯛꯏ꯫ ꯃꯇꯝ ꯑꯁꯤꯗꯅꯤ ꯇꯣꯔꯣꯕꯤꯗꯤ ꯁꯥꯎꯕꯨ ꯁꯥꯎꯔꯕ, ꯃꯥꯅ ꯃꯃꯤꯠ ꯈꯥꯅ ꯈꯥꯅ ꯌꯦꯡꯂꯛꯂꯕ, ꯃꯉꯣꯟꯗ ꯑꯁꯥꯎꯕ ꯍꯦꯜꯂꯛꯄ ꯇꯥꯔꯕꯗꯤ ꯌꯥꯝꯅ ꯇꯝꯊꯤꯕ ꯑꯃ ꯍꯥꯏꯕꯗꯣ ꯇꯣꯔꯣꯕꯤꯗ ꯑꯣꯏꯔꯕꯅꯤ꯫ ꯃꯤꯅ ꯃꯤꯕꯨ ꯌꯦꯡꯊꯤꯕ, ꯂꯥꯏ ꯊꯥꯖꯤꯟꯕ, ꯃꯤ ꯉꯥꯎꯍꯟꯕ ꯍꯥꯏꯕꯅꯆꯤꯡꯕ ꯀꯌꯥ ꯑꯁꯦ ꯇꯣꯔꯣꯕꯤꯒꯤꯗꯤ ꯌꯦꯛꯅꯕꯅꯤ꯫ ꯃꯥꯅ ꯈ꯭ꯋꯥꯏꯗꯒꯤ ꯁꯥꯎꯕ ꯊꯕꯛꯅꯤ꯫ ꯃꯁꯦ ꯁꯅꯥꯔꯩ ꯀꯟꯅꯕꯒꯤꯗꯃꯛꯇ ꯑꯁꯨꯝꯅ ꯂꯥꯛꯂꯤꯕꯅꯤ꯫ ꯑꯗꯨꯒ ꯅꯥꯀꯜ ꯑꯃꯗꯅ ꯅꯨꯄꯥ ꯃꯆꯥ ꯃꯇꯣꯝꯇ ꯄꯣꯛꯆꯕ ꯑꯃ ꯑꯁꯨꯝꯅ ꯂꯩꯇꯕꯒꯤ ꯄꯥꯎ ꯀꯌꯥ ꯑꯃ ꯇꯥꯕ꯫ ꯌꯦꯅꯈꯥ ꯂꯨꯈꯥ ꯑꯁꯣꯝꯗꯅ ꯇꯝꯊꯤꯔꯕ, ꯐꯠꯇ꯭ꯔꯕ ꯁꯔꯣꯏ ꯀꯌꯥ ꯑꯃꯅ ꯃꯉꯣꯟꯗ ꯇꯨꯡꯏꯜꯂꯛꯄ ꯀꯌꯥ ꯑꯁꯤꯗ ꯁꯥꯎꯕꯗ ꯍꯦꯟꯕꯗꯒꯤ ꯃꯁꯤꯕꯨ ꯃꯔꯨ ꯐꯪꯅ ꯃꯥꯡꯍꯜꯂꯒꯦ, ꯃꯨꯊꯠꯂꯒꯦ ꯍꯥꯏꯕꯒꯤ ꯃꯇꯥꯒꯨꯝ ꯇꯣꯔꯣꯕꯤ ꯂꯥꯟꯊꯦꯡꯅꯕ ꯍꯧꯔꯛꯈ꯭ꯔꯦ꯫ ꯇꯣꯔꯣꯕꯤꯒꯤ ꯇꯣꯔꯣ ꯇꯣꯔꯣ ꯈꯣꯏꯔꯤꯕ ꯃꯥꯒꯤ ꯁꯝꯂꯥꯡ ꯑꯁꯦ ꯃꯩꯔꯤ ꯃꯆꯨ ꯆꯪꯕ ꯍꯧꯈ꯭ꯔꯦ꯫ ꯑꯗꯨꯒ ꯃꯥꯒꯤ ꯁꯥꯊꯤꯔꯕ ꯀꯜꯂꯕ ꯃꯍꯩ ꯀꯌꯥ ꯑꯃ ꯄꯨꯊꯣꯛꯇꯨꯅ ꯃꯈꯣꯏꯁꯤꯡ ꯑꯁꯦ ꯂꯣꯏꯅ ꯂꯥꯟꯊꯦꯡꯅꯕ ꯍꯧꯔꯛꯏ꯫ ꯉꯥꯏꯍꯥꯛꯇꯪꯗꯤ ꯇꯝꯊꯤꯕ ꯁꯥꯊꯤꯕ ꯅꯣꯡꯉꯥꯜꯂꯝꯗꯥꯏꯒꯤ ꯄꯨꯡꯖꯥ ꯑꯃ ꯍꯥꯏꯕꯗꯨ ꯑꯣꯏꯈꯤꯔꯝꯃꯤ꯫ ꯀꯅꯥ ꯑꯃꯠꯇ ꯌꯦꯅꯈꯥ ꯑꯁꯣꯝꯗ ꯊꯣꯔꯛꯈꯤꯕ ꯅꯠꯇꯦ꯫ ꯌꯦꯅꯈꯥ ꯑꯁꯣꯝꯗ ꯏꯪꯈꯣꯜ ꯃꯆꯥ ꯑꯃ ꯂꯩꯔꯤ꯫ ꯃꯁꯤꯒꯤ ꯄꯣꯠꯆꯩ ꯊꯥꯔꯤꯕꯁꯤꯡ ꯑꯁꯤꯒꯤ ꯃꯔꯛꯇꯁꯨ ꯍꯦꯛꯇ ꯅꯩꯊꯦꯛꯅꯗꯨꯅ ꯃꯈꯣꯏ ꯅꯝꯅꯕ ꯀꯌꯥ ꯑꯃ ꯇꯧꯈꯤ꯫ ꯁꯔꯣꯏꯁꯤꯡ ꯑꯁꯤꯁꯨ ꯄꯥꯏꯔꯛ ꯂꯥꯛꯁꯤꯟꯕ ꯌꯥꯗꯕ, ꯌꯥꯝꯅ ꯇꯝꯊꯤꯕ ꯁꯔꯣꯏꯁꯤꯡ ꯍꯥꯏꯕꯗꯨ ꯑꯣꯏꯔꯝꯃꯤ꯫ ꯇꯣꯔꯣꯕꯤꯅ ꯃꯈꯣꯏꯕꯨ ꯂꯥꯛꯅꯕ, ꯃꯈꯣꯏꯒ ꯂꯥꯟꯊꯦꯡꯅꯕ ꯃꯇꯝꯗ ꯈꯔꯗꯤ ꯋꯥꯔꯝꯃꯤ꯫ ꯑꯗꯨꯕꯨ ꯀꯣꯟꯅꯊꯪꯗ ꯃꯪꯍꯩꯗꯕ, ꯃꯍꯩ ꯌꯥꯝꯅ ꯍꯩꯕ ꯇꯣꯔꯣꯕꯤꯅꯤ꯫ ꯃꯤꯀꯨꯞ ꯈꯔꯒꯤ ꯃꯇꯨꯡꯗꯗꯤ ꯇꯣꯔꯣꯕꯤꯅ ꯃꯈꯣꯏꯁꯤꯡ ꯑꯁꯤ ꯂꯥꯛꯁꯤꯟꯕ ꯉꯝꯂꯔꯦ꯫ ꯉꯁꯥꯏ ꯃꯈꯩ ꯊꯧꯅꯥ ꯌꯥꯝꯅ ꯐꯔꯝꯕ ꯁꯔꯣꯏꯁꯤꯡ ꯑꯁꯦ ꯍꯧꯖꯤꯛꯇꯤ ꯃꯈꯣꯏ ꯃꯈꯣꯏ ꯀꯟꯖꯅꯕ ꯆꯦꯟꯕ ꯍꯧꯔꯛꯏ, ꯀꯣꯏꯄꯥꯏ ꯄꯥꯏꯕ ꯍꯧꯔꯛꯏ꯫ ꯄꯥꯏꯔꯕꯁꯨ ꯇꯣꯔꯣꯕꯤꯒꯤ ꯀꯜꯂꯕ ꯃꯍꯩꯒꯤ ꯃꯇꯦꯡꯅ, ꯃꯥꯒꯤ ꯁꯝꯂꯥꯡꯒꯤ ꯃꯇꯦꯡꯅ ꯃꯈꯣꯏꯁꯤꯡ ꯑꯁꯦ ꯐꯥ ꯐꯥꯗꯨꯅ ꯀꯤꯠ ꯀꯤꯠ ꯅꯝꯁꯤꯜꯂꯝꯃꯤ, ꯑꯗꯨꯒ ꯅꯦꯠꯄ ꯐꯥꯎꯕ ꯌꯥꯎꯔꯝꯃꯤ꯫ ꯁꯔꯣꯏ ꯈꯔ ꯑꯃꯗꯤ ꯆꯦꯟꯈ꯭ꯔꯦ, ꯈꯔ ꯑꯃꯗꯤ ꯄꯥꯏꯈ꯭ꯔꯦ꯫ ꯇꯨꯔꯝꯕ ꯁꯔꯣꯏꯁꯤꯡ ꯑꯁꯤꯁꯨ ꯃꯁꯥ ꯀꯟꯖꯅꯕ ꯍꯥꯏꯗꯨꯅ ꯆꯦꯟꯕ ꯍꯧꯔꯛꯏ꯫ ꯃꯁꯤꯗꯒꯤ ꯇꯣꯔꯣꯕꯤ ꯃꯐꯝ ꯑꯁꯤꯗ ꯂꯩꯇ꯭ꯔꯦ꯫ ꯁꯔꯣꯏꯁꯤꯡ ꯑꯁꯤ ꯀꯗꯥꯏꯗꯒꯤ ꯂꯥꯛꯄꯅꯣ? ꯃꯈꯣꯏꯁꯤꯡ ꯍꯥꯟꯅ ꯐꯥꯒꯗꯕꯅꯤ꯫ ꯃꯈꯣꯏꯁꯤꯡ ꯑꯁꯤ ꯐꯥꯔꯒ ꯃꯈꯣꯏꯕꯨ ꯃꯔꯨ ꯐꯪꯅ ꯃꯥꯡꯍꯟꯒꯗꯕꯅꯤ ꯍꯥꯏꯕꯒꯤ ꯋꯥꯈꯜꯗ ꯃꯥꯒꯤ ꯃꯍꯩꯒꯤ ꯄꯥꯡꯒꯜꯅ ꯇꯥꯟꯕ ꯍꯧꯔꯛꯏ꯫ ꯑꯁꯨꯝꯅ ꯃꯥꯅ ꯀꯣꯏꯇꯥꯟ ꯇꯥꯜꯂꯛꯄ ꯃꯇꯝꯗ ꯐꯅꯌꯥꯝꯅ ꯂꯥꯞꯅ ꯄꯥꯏꯅꯈ꯭ꯔꯦ, ꯐꯅꯌꯥꯝꯅ ꯂꯥꯞꯅ ꯃꯥꯡꯅꯈ꯭ꯔꯦ꯫ ꯑꯗꯨꯕꯨ ꯃꯍꯩꯒꯤ ꯄꯥꯡꯒꯜꯅ ꯃꯈꯣꯏꯁꯤꯡ ꯑꯁꯤ ꯑꯃ ꯑꯣꯏꯔꯕꯁꯨ ꯐꯥꯒꯅꯤ ꯍꯥꯏꯕꯒꯤ ꯋꯥꯈꯜꯗ ꯃꯥꯅ ꯇꯥꯜꯂꯛꯄꯅꯤ꯫ ꯌꯥꯟꯕꯥ ꯂꯥꯕꯗꯨꯒ ꯑꯄꯩꯒꯤ ꯊꯋꯥꯏꯒ ꯂꯩꯍꯧꯔꯤ ꯍꯥꯏꯕꯁꯤ ꯃꯥꯅ ꯀꯥꯎꯊꯣꯛꯂꯨꯕꯅꯤ꯫ ꯑꯁꯨꯝꯅ ꯌꯨꯝ ꯌꯥꯝꯅ ꯇꯥꯗꯕ ꯈꯨꯜ ꯑꯁꯤꯒꯤ ꯃꯇꯥꯏ ꯏꯊꯪ ꯊꯪꯕ ꯃꯇꯦꯛ ꯑꯗꯨ ꯌꯧꯁꯤꯜꯂꯛꯂꯦ꯫ ꯂꯧꯕꯨꯛꯀ ꯇꯥꯏꯅꯕ ꯃꯐꯝ ꯑꯃ ꯌꯧꯁꯤꯜꯂꯛꯂꯦ꯫ ꯑꯁꯨꯝꯅ ꯂꯧꯕꯨꯛꯀ ꯇꯥꯏꯅꯕ ꯃꯐꯝ ꯑꯁꯤ ꯍꯦꯛ ꯌꯧꯔꯛꯄ ꯃꯇꯝꯗꯗꯤ ꯂꯧꯕꯨꯛꯂꯣꯝ ꯃꯥꯏꯀꯩ ꯇꯝꯅ ꯁꯥꯔꯣꯏꯁꯤꯡ ꯑꯗꯨ ꯀꯣꯏꯄꯥꯏ ꯄꯥꯏꯈꯤꯕꯅꯤ꯫ ꯂꯧꯕꯨꯛꯂꯣꯝꯗꯁꯨ ꯃꯍꯥꯛꯅ ꯍꯦꯛ ꯆꯠꯇꯨꯅ ꯇꯥꯟꯒꯦ ꯍꯥꯏꯅ ꯇꯧꯕ ꯃꯇꯝ ꯑꯁꯤꯗ ꯇꯨꯡꯂꯣꯝꯗꯒꯤ ꯇꯣꯔꯣꯕꯤꯒꯤ ꯃꯈꯨꯠ ꯑꯁꯤꯗ ꯇꯥꯞꯅ ꯌꯥꯜꯂꯛꯄꯅꯤ꯫ ꯃꯥꯒꯤ ꯁꯥꯡꯂꯕ ꯈꯨꯠ ꯑꯁꯤꯗ ꯑꯗꯨꯝꯅ ꯀꯔꯤꯒꯨꯝꯕ ꯑꯃꯅ ꯌꯥꯜꯂꯛꯄ ꯃꯇꯝ ꯑꯁꯤꯗ ꯇꯣꯔꯣꯕꯤꯁꯦ ꯈꯪꯂꯦꯞ ꯂꯦꯞꯄꯤ꯫ ꯌꯥꯝꯅ ꯁꯥꯎꯅ ꯃꯥꯒꯤ ꯃꯥꯏꯊꯣꯡ ꯑꯁꯤ ꯂꯩꯊꯣꯛꯇꯨꯅ ꯌꯦꯡꯂꯛꯏ꯫ ꯃꯇꯝ ꯑꯁꯤꯗꯗꯤ ꯃꯥꯕꯨ ꯌꯥꯜꯂꯤꯕꯁꯦ ꯑꯇꯩ ꯀꯅꯥꯁꯨ ꯑꯣꯏꯔꯝꯗꯦ, ꯌꯦꯟꯕꯥ ꯂꯥꯕꯗꯨ ꯑꯣꯏꯔꯝꯃꯤ꯫ ꯇꯣꯔꯣꯕꯤꯅ ꯋꯥ ꯉꯥꯡꯒꯦ ꯍꯥꯏꯗꯨꯅ ꯍꯦꯛ ꯇꯧꯕ ꯃꯇꯝ ꯑꯁꯤꯗ ꯌꯦꯟꯕꯥ ꯂꯥꯕꯁꯤꯒꯤ ꯃꯁꯥ ꯑꯗꯨꯅ ꯇꯣꯔꯣꯕꯤꯒꯤ ꯃꯆꯤꯜ ꯑꯁꯤ ꯃꯦꯟꯈꯤꯔꯝꯃꯤ, ꯋꯥ ꯉꯥꯡꯒꯅꯨ ꯍꯥꯏꯔꯝꯃꯤ꯫ ꯑꯗꯨꯒ ꯃꯅꯥꯛꯇ ꯀꯣꯝ ꯃꯆꯥ ꯑꯃ ꯂꯩꯔꯤ꯫ ꯃꯁꯤꯒꯤ ꯀꯣꯝ ꯃꯆꯥꯁꯤꯗ ꯃꯈꯣꯏ ꯑꯅꯤ ꯄꯨꯟꯅ ꯅꯣꯟꯊꯈ꯭ꯔꯦ, ꯄꯨꯟꯅ ꯄꯥꯛꯊꯈ꯭ꯔꯦ꯫ ꯇꯣꯔꯣꯕꯤꯅ ꯃꯉꯛ ꯍꯥꯏꯗꯨꯅ, "ꯀꯔꯤ ꯃꯇꯧꯅꯣ? ꯀꯔꯝꯅ ꯑꯁꯨꯝꯅ ꯑꯣꯏꯔꯤꯕꯅꯣ?" ꯍꯥꯏꯗꯨꯅ ꯌꯦꯟꯕꯥ ꯂꯥꯕꯁꯤꯗ ꯍꯪꯉꯤ꯫ ꯃꯇꯝ ꯑꯁꯤꯗ ꯌꯦꯟꯕꯥ ꯂꯥꯕꯁꯤꯅ ꯏꯪꯒꯤꯠ ꯇꯧꯗꯨꯅ ꯂꯣꯟꯅ ꯂꯣꯟꯅ ꯄꯥꯎ ꯇꯝꯃꯛꯏ, "ꯎꯕ꯭ꯔꯥ ꯌꯦꯡꯉꯣ, ꯃꯃꯥꯡꯗ ꯂꯩꯔꯤꯕ ꯅꯥꯁꯤꯛ ꯄꯥꯝꯕꯤ, ꯑꯇꯣꯞꯄ ꯎ ꯄꯥꯝꯕꯤ ꯀꯌꯥ ꯑꯃꯅ ꯏꯀꯣꯏ ꯀꯣꯏꯁꯤꯜꯂꯤꯕ ꯏꯪꯈꯣꯜ ꯑꯁꯦ꯫ ꯑꯗꯨꯒ ꯃꯌꯥꯏꯗꯅ ꯏꯅ ꯀꯨꯞꯂꯕ ꯌꯥꯝꯅ ꯆꯥꯎꯔꯕ ꯌꯨꯝꯖꯥꯎ ꯑꯃ ꯂꯩꯔꯤꯕꯁꯦ ꯎꯕ꯭ꯔꯥ ꯌꯦꯡꯉꯣ꯫" ꯇꯣꯔꯣꯕꯤ ꯃꯥꯏꯀꯩ ꯑꯗꯣꯝꯗ ꯌꯦꯡꯉꯤ꯫ ꯃꯇꯝ ꯑꯁꯤꯗ ꯌꯦꯟꯕꯥ ꯂꯥꯕꯁꯤꯅꯁꯨ ꯍꯥꯏꯔꯤ, "ꯌꯦꯡꯉꯨ, ꯅꯥꯁꯤꯛ ꯄꯥꯝꯕꯤꯁꯤꯡ ꯑꯁꯤꯒꯤ ꯃꯊꯛꯁꯤꯡꯗ ꯇꯣꯡꯂꯤꯕ ꯀꯣꯏꯄꯥꯏ ꯄꯥꯏꯔꯤꯕꯁꯤꯡ ꯑꯁꯤ ꯎꯕ꯭ꯔꯥ ꯌꯦꯡꯉꯨ꯫" ꯇꯣꯔꯣꯕꯤ ꯌꯦꯡꯈꯠꯂꯛꯏ꯫ ꯃꯊꯪ ꯃꯊꯪ ꯌꯦꯡꯂꯨꯕ ꯃꯇꯝ ꯑꯁꯤꯗ ꯑꯀꯣꯏꯕꯁꯤꯗ ꯀꯣꯏꯄꯥꯏ ꯄꯥꯏꯔꯤꯕ ꯇꯝꯊꯤꯔꯕ ꯁꯔꯣꯏ ꯀꯌꯥ ꯑꯁꯤ ꯎꯔꯝꯃꯤ꯫ ꯌꯦꯟꯕꯥ ꯂꯥꯕꯅ ꯍꯥꯏꯔꯝꯃꯤ, "ꯊꯋꯥꯏ ꯑꯗꯣ ꯃꯁꯤꯒꯤ ꯃꯅꯨꯡ ꯂꯣꯝꯗ ꯆꯪꯈ꯭ꯔꯕꯅꯤ꯫ ꯉꯁꯥꯏ ꯅꯪꯅ ꯍꯦꯛ ꯆꯪꯈꯤꯕ ꯃꯇꯝ ꯑꯗꯨꯗ ꯑꯩꯒꯤ ꯑꯀꯣꯏꯕꯗꯁꯨ ꯁꯔꯣꯏ ꯌꯥꯝꯅ ꯂꯩꯔꯝꯃꯤ꯫ ꯃꯈꯣꯏꯅ ꯑꯩꯕꯨ ꯀꯣꯏꯁꯤꯜꯂꯛꯄꯅꯤ꯫ ꯑꯩꯁꯨ ꯑꯩꯒꯤ ꯃꯍꯩꯒꯤ ꯄꯥꯡꯒꯜꯅ ꯂꯥꯟꯊꯦꯡꯅꯕ ꯃꯇꯝꯗ ꯃꯈꯣꯏ ꯆꯦꯟꯈꯤꯕꯅꯤ꯫ ꯃꯇꯝ ꯑꯗꯨꯗ ꯊꯋꯥꯏ ꯑꯗꯨꯁꯨ ꯃꯈꯣꯏꯒꯤ ꯇꯨꯡ ꯏꯜꯂꯒ ꯆꯠꯈ꯭ꯔꯦ꯫ ꯍꯧꯖꯤꯛꯇꯤ ꯃꯈꯣꯏ ꯌꯥꯝꯂꯕꯅꯤꯅ ꯏꯕꯥꯅꯤꯗ ꯈꯨꯗꯣꯡꯊꯤꯕ ꯂꯥꯛꯄ ꯌꯥꯏ꯫ ꯉꯥꯏꯈꯣ, ꯇꯍꯥ ꯇꯍꯥꯕ ꯌꯥꯗ꯭ꯔꯦ꯫ ꯃꯐꯝ ꯑꯁꯤ ꯀꯅꯥꯒꯨꯝꯕ ꯑꯃꯒꯤ ꯂꯥꯏ ꯁꯥꯟꯅꯐꯝ ꯑꯣꯏꯔꯤꯕ꯭ꯔꯥ, ꯅꯠꯇ꯭ꯔꯒ ꯁꯥꯔꯣꯏꯁꯤꯡꯒꯤ ꯏꯇꯤꯟꯐꯝ ꯑꯣꯏꯔꯤꯕ꯭ꯔꯥ ꯈꯪꯗ꯭ꯔꯦ꯫" ꯇꯣꯔꯣꯕꯤꯁꯨ ꯍꯥꯏꯔꯤꯕ ꯋꯥ ꯑꯁꯤ ꯇꯥꯕ ꯃꯇꯝ ꯑꯁꯤꯗ ꯉꯥꯏꯍꯥꯛꯇꯪ ꯋꯥꯈꯜ ꯈꯟꯗꯨꯅ ꯃꯨꯟꯅ ꯌꯦꯡꯂꯔꯤ꯫ ꯅꯨꯄꯥ ꯃꯆꯥ ꯑꯃ ꯂꯩꯈꯤꯗꯕꯁꯨ ꯅꯤꯡꯁꯤꯡꯂꯛꯂꯤ꯫ ꯐꯠꯇꯕ ꯃꯍꯥꯄꯥꯄꯤꯅ ꯂꯥꯏ ꯊꯥꯖꯤꯜꯂꯛꯄ ꯁꯣꯏꯗꯅꯃꯛꯀꯤ ꯑꯣꯏꯒꯅꯤ ꯍꯥꯏꯕ ꯋꯥ ꯀꯌꯥ ꯑꯗꯨ ꯃꯥꯒꯤ ꯅꯥꯀꯣꯡꯗ ꯈꯣꯟꯊꯥꯡ ꯌꯩꯔꯔꯤ꯫ ꯀꯔꯤꯒꯨꯝꯕ ꯊꯕꯛ ꯈꯔꯗꯤ ꯇꯣꯔꯣꯕꯤꯅ ꯇꯧꯅꯤꯡꯂꯤ꯫ ꯌꯦꯟꯕꯥ ꯂꯥꯕꯁꯤꯅ ꯍꯥꯏꯔꯔꯤ, "ꯉꯁꯤꯗꯤ ꯃꯇꯥꯡ ꯆꯥꯗꯦ, ꯃꯇꯝ ꯆꯥꯗꯦ꯫ ꯑꯗꯨꯕꯨ ꯃꯐꯝ ꯑꯁꯤ ꯈꯪꯂꯕꯅꯤꯅ ꯏꯕꯥꯅꯤꯅ ꯅꯣꯡꯃ ꯇꯥꯟꯖꯥ ꯆꯥꯕ ꯑꯃꯗ ꯐꯖꯅ ꯂꯥꯟꯊꯦꯡꯅꯕ ꯌꯥꯒꯅꯤ" ꯍꯥꯏꯗꯨꯅ ꯇꯣꯔꯣꯕꯤꯗ ꯍꯥꯏꯔꯝꯃꯤ꯫ ꯇꯣꯔꯣꯕꯤꯗꯤ ꯑꯁꯤꯒꯨꯝꯕ ꯊꯕꯛꯁꯤꯡ ꯑꯁꯤꯗ ꯃꯤꯅ ꯂꯥꯛꯆꯔꯒ ꯃꯥꯅ ꯍꯟꯈꯤꯕꯗꯤ ꯄꯥꯝꯕ ꯅꯠꯇꯦ꯫ ꯃꯥꯏꯊꯤꯕ ꯄꯤꯗ꯭ꯔꯤ ꯐꯥꯎꯕ ꯃꯐꯝ ꯑꯁꯤꯗꯒꯤ ꯈꯣꯡꯐꯝ ꯍꯟꯅꯤꯡꯕ ꯇꯣꯔꯣꯕꯤ ꯅꯠꯇꯦ꯫ ꯇꯣꯔꯣꯕꯤꯅ ꯍꯥꯏꯔꯔꯤ, "ꯏꯕꯥꯅꯤ ꯁꯨꯔꯔꯤ꯫ ꯀꯔꯤꯒꯤ ꯅꯪꯅ ꯀꯤꯔꯤꯕꯅꯣ? ꯑꯩꯈꯣꯏ ꯑꯅꯤꯅ ꯁꯔꯣꯏꯁꯤꯡ ꯑꯁꯦ ꯃꯥꯏꯊꯤꯕ ꯄꯤꯕ ꯉꯝꯃꯣꯏꯗ꯭ꯔꯥꯅꯦ?" ꯍꯥꯏꯗꯨꯅ ꯍꯥꯏꯔꯛꯏ꯫ ꯌꯦꯟꯕꯥ ꯂꯥꯕꯁꯤꯅ ꯌꯥꯗꯦ꯫ ꯃꯈꯣꯏꯁꯤꯡ ꯑꯁꯦ ꯀꯔꯝ ꯇꯧꯅ ꯂꯩꯔꯤꯕꯅꯣ, ꯀꯅꯥꯒꯤ ꯈꯨꯖꯤꯟ ꯊꯧꯔꯥꯡꯅ, ꯀꯅꯥꯒꯤ ꯃꯍꯩꯅ ꯇꯧꯔꯤꯕꯅꯣ ꯍꯥꯏꯕ ꯈꯪꯗꯕꯅꯤꯅ ꯌꯦꯟꯕꯥ ꯂꯥꯕꯅꯗꯤ ꯉꯁꯤ ꯃꯇꯝ ꯆꯥꯗꯦ, ꯑꯩꯈꯣꯏ ꯑꯅꯤ ꯌꯥꯝꯅ ꯊꯨꯅ ꯍꯟꯅꯕ ꯇꯧꯁꯤ ꯍꯥꯏꯗꯨꯅ ꯃꯈꯣꯏ ꯑꯅꯤ ꯉꯥꯏꯍꯥꯛꯇꯪ ꯋꯥ ꯈꯟꯅꯔꯤ꯫ ꯌꯦꯟꯕꯥ ꯑꯁꯤꯅ ꯍꯥꯏꯔꯔꯤ, "ꯑꯩꯈꯣꯏꯅ ꯄꯥꯝꯂꯤꯕꯁꯦ ꯁꯅꯥꯔꯩꯕꯨ ꯀꯟꯕ ꯅꯠꯇ꯭ꯔꯥꯅꯦ?" ꯇꯣꯔꯣꯕꯤꯅ ꯑꯃꯨꯛ ꯍꯥꯏ, "ꯁꯅꯥꯔꯩ ꯀꯟꯕꯅꯤ꯫ ꯑꯗꯨꯕꯨ ꯊꯋꯥꯏ ꯑꯗꯨꯗꯤ ꯃꯐꯝ ꯑꯁꯤꯗ ꯆꯪꯈ꯭ꯔꯕꯅꯤꯅ ꯀꯔꯝꯅ ꯃꯥꯕꯨ ꯐꯥꯒꯅꯤ? ꯃꯍꯥꯛꯀꯤ ꯐꯤ ꯃꯆꯦꯠ, ꯁꯝ ꯀꯌꯥ ꯑꯃ ꯐꯨꯝꯈꯤꯕꯗꯣ ꯀꯔꯝꯅ ꯑꯩꯈꯣꯏꯅ ꯈꯪꯒꯅꯤ?" ꯌꯦꯟꯕꯥ ꯑꯁꯤꯅ ꯍꯥꯏꯔꯔꯤ, "ꯃꯇꯝ ꯂꯩꯔꯤ꯫ ꯁꯣꯏꯗꯅꯃꯛꯀꯤ ꯑꯩꯈꯣꯏꯅ ꯉꯝꯒꯅꯤ꯫ ꯑꯩꯈꯣꯏꯅ ꯈꯪꯅꯕ ꯍꯣꯠꯅꯒꯗꯕꯅꯤ꯫ ꯂꯥꯎ, ꯑꯩꯈꯣꯏ ꯑꯅꯤ ꯍꯜꯂꯁꯤ ꯂꯥꯎ" ꯍꯥꯏꯗꯨꯅ ꯉꯁꯥꯏ ꯃꯈꯩ ꯃꯈꯣꯏꯅ ꯀꯣꯝ ꯑꯁꯤꯒꯤ ꯃꯅꯨꯡꯗ ꯄꯥꯊꯗꯨꯅ ꯃꯈꯣꯏꯅ ꯋꯥꯔꯤ ꯁꯥꯔꯤꯕ ꯀꯌꯥ ꯑꯁꯦ ꯃꯈꯣꯏ ꯑꯅꯤꯒꯤ ꯇꯨꯡꯗ ꯏꯅꯛ ꯅꯛꯅ ꯁꯔꯣꯏ ꯑꯅꯤꯈꯛ ꯃꯃꯤꯠ ꯂꯥꯎꯅ ꯂꯥꯎꯅ ꯄꯥꯡꯗꯨꯅ ꯃꯔꯩ ꯑꯁꯦ ꯍꯥ ꯍꯥ ꯀꯥꯝꯗꯨꯅ ꯑꯅꯤ ꯑꯁꯤꯕꯨ ꯌꯦꯡꯂꯒ ꯂꯩꯔꯝꯃꯤ꯫ ꯋꯥꯔꯤ ꯑꯁꯨꯝ ꯇꯝꯂꯝꯕꯗꯒꯤ ꯌꯦꯟꯕꯥ ꯂꯥꯕꯁꯤꯗꯤ ꯃꯥꯒꯤ ꯃꯥꯏꯊꯣꯡ ꯑꯁꯦ ꯂꯩꯊꯣꯔꯛꯄꯅꯤ꯫ ꯂꯩꯊꯣꯔꯛꯄꯗ ꯁꯛꯇꯝ ꯑꯅꯤ ꯑꯁꯤ ꯎꯕꯗꯒꯤ ꯃꯥ ꯋꯥ ꯉꯥꯡꯈꯤꯗ꯭ꯔꯦ꯫ ꯃꯥꯅ ꯋꯥ ꯉꯥꯡꯗꯅ ꯃꯉꯛ ꯑꯁꯦ ꯈꯔ ꯄꯩꯅ ꯌꯦꯡꯂꯒ ꯂꯩꯕ ꯃꯇꯝ ꯑꯁꯤꯗ ꯇꯣꯔꯣꯕꯤꯁꯨ ꯀꯔꯤꯒꯨꯝꯕ ꯑꯃ ꯎꯕ ꯃꯥꯜꯂꯦ ꯍꯥꯏꯗꯨꯅ ꯃꯥꯒꯤ ꯃꯥꯏꯊꯣꯡ ꯑꯁꯦ ꯑꯣꯟꯊꯣꯔꯛꯄꯅꯤ꯫ ꯃꯇꯝ ꯑꯁꯤꯗꯅꯤ ꯇꯨꯡꯗ ꯂꯩꯔꯤꯕ ꯁꯥꯔꯣꯏ ꯑꯅꯤꯁꯤꯅ ꯌꯦꯟꯕꯥ ꯂꯥꯕꯒ ꯇꯣꯔꯣꯕꯤꯒꯁꯦ ꯀꯤꯠ ꯅꯝꯈꯤꯔꯝꯃꯤ ꯀꯣꯝ ꯃꯅꯨꯡ ꯑꯁꯤꯗ꯫ ꯑꯗꯨꯒ ꯍꯦꯛꯇ ꯃꯈꯣꯏ ꯑꯅꯤꯕꯨ ꯂꯣꯏꯁꯤꯜꯂꯒꯦ ꯍꯥꯏꯕꯒꯤ ꯃꯇꯥꯒꯨꯝ ꯂꯥꯟꯊꯦꯡꯅꯕ ꯍꯧꯔꯛꯄꯅꯤ꯫ ꯑꯗꯨꯕꯨ ꯃꯍꯩ ꯌꯥꯝꯅ ꯀꯜꯂꯕ, ꯃꯍꯩ ꯌꯥꯝꯅ ꯍꯩꯔꯕ, ꯃꯥꯡꯐꯗ꯭ꯔꯕ ꯇꯣꯔꯣꯕꯤ ꯑꯃꯗꯤ ꯌꯦꯟꯕꯥ ꯂꯥꯕꯅꯤ꯫ ꯃꯈꯣꯏ ꯑꯅꯤꯒꯤ ꯀꯜꯂꯕ ꯃꯍꯩꯒꯤ ꯃꯇꯦꯡꯅ ꯁꯥꯔꯣꯏ ꯑꯅꯤꯁꯦ ꯃꯈꯣꯏ ꯑꯅꯤꯅ ꯅꯝꯍꯠꯇꯨꯅ ꯃꯐꯝ ꯑꯁꯤꯗ ꯃꯈꯣꯏ ꯃꯈꯣꯏꯒꯤ ꯃꯁꯥꯁꯤꯡ ꯑꯁꯦ ꯄꯨꯡꯇꯦꯛ ꯇꯦꯛꯄ ꯃꯈꯩ ꯌꯩꯔꯒ ꯐꯨꯔꯒ ꯊꯝꯕꯤꯔꯝꯃꯤ꯫ ꯑꯁꯨꯝꯅ ꯉꯥꯏꯍꯥꯛꯇꯪꯒꯤ ꯃꯇꯨꯡꯗꯗꯤ ꯃꯈꯣꯏ ꯑꯅꯤ ꯑꯁꯦ ꯃꯐꯝ ꯑꯁꯤꯗ ꯀꯨꯏꯅ ꯂꯩꯕ ꯌꯥꯔꯔꯣꯏ ꯍꯥꯏꯗꯨꯅ ꯌꯦꯟꯕꯥ ꯂꯥꯕꯁꯤꯒꯤ ꯃꯊꯛꯇ ꯇꯣꯔꯣꯕꯤꯅ ꯇꯣꯡꯗꯨꯅ ꯌꯥꯝꯅ ꯌꯥꯡꯅ ꯃꯐꯝ ꯑꯁꯤꯗꯒꯤ ꯄꯥꯏꯗꯨꯅ ꯂꯥꯛꯈꯤꯔꯝꯃꯤ꯫ ꯉꯥꯏꯍꯥꯛꯇꯪꯒꯤ ꯃꯇꯨꯡꯗꯅ ꯅꯥꯀꯜ ꯑꯃꯗ ꯑꯃꯨꯛ ꯀꯔꯤ ꯀꯝꯗꯧꯔꯤ? ꯌꯨꯝꯖꯥꯎ ꯑꯗꯨꯒꯤ ꯃꯅꯨꯡꯗ ꯂꯥꯏ ꯁꯥꯟꯅꯔꯤꯕ ꯌꯥꯝꯅ ꯇꯝꯊꯤꯔꯕ ꯑꯃꯥꯏꯕ ꯑꯃꯈꯛ ꯂꯩꯔꯤ꯫ ꯃꯍꯥꯛ ꯑꯁꯦ ꯃꯉꯣꯟꯗ ꯀꯅꯥ ꯑꯃꯠꯇꯅ ꯂꯥꯛꯆꯕ ꯌꯥꯗꯕ ꯑꯃꯥꯏꯕꯅꯤ꯫ ꯃꯥꯅꯕꯨ ꯅꯤꯡꯈ꯭ꯔꯕ, ꯃꯥꯅꯕꯨ ꯇꯧꯒꯦ ꯈꯟꯈꯤꯕ ꯊꯕꯛꯁꯤꯡꯗ ꯑꯃꯠꯇ ꯇꯧꯗꯕ ꯌꯥꯎꯗꯦ꯫ ꯉꯁꯤꯗꯤ ꯊꯋꯥꯏ ꯑꯃ ꯁꯔꯣꯏꯁꯤꯡ ꯑꯁꯤꯒꯤ ꯃꯔꯛꯇ ꯂꯥꯛꯄ ꯃꯇꯝ ꯑꯁꯤꯗ ꯃꯥꯅ ꯊꯋꯥꯏ ꯑꯁꯤꯒ ꯊꯦꯡꯅꯔꯤ, ꯋꯥꯔꯤ ꯁꯥꯔꯝꯃꯤ꯫ ꯊꯋꯥꯏ ꯑꯁꯤꯒꯤ ꯃꯔꯝꯗ ꯃꯥꯅ ꯑꯌꯥꯝꯕ ꯈꯪꯅꯔꯦ꯫ ꯊꯋꯥꯏ ꯑꯁꯤ ꯑꯇꯣꯞꯄ ꯂꯝ ꯑꯃꯒꯤ ꯑꯃꯥꯏꯕꯅꯤ ꯍꯥꯏꯕꯁꯨ ꯃꯥꯅ ꯈꯪꯅꯔꯦ꯫ ꯑꯗꯨꯒ ꯊꯋꯥꯏ ꯑꯁꯤꯅ ꯌꯥꯝꯅ ꯅꯨꯡꯉꯥꯏꯇꯅ ꯇꯝꯃꯤ, "ꯑꯩꯍꯥꯛ ꯃꯤꯑꯣꯏꯕꯒꯤꯗꯃꯛꯇ ꯌꯥꯝꯅ ꯍꯣꯠꯅꯔꯝꯕ, ꯃꯤꯑꯣꯏꯕ ꯀꯌꯥꯕꯨ ꯂꯥꯌꯦꯡꯂꯝꯕ ꯑꯃꯥꯏꯕꯅꯤ꯫ ꯑꯗꯨꯕꯨ ꯈꯨꯜ ꯑꯗꯨꯃꯛꯇꯗ ꯇꯝꯊꯤꯔꯕ ꯃꯍꯩ ꯆꯦꯟꯕ ꯂꯥꯏꯒꯤ ꯃꯁꯛ ꯑꯣꯏꯔꯕ ꯁꯥꯔꯣꯏꯒꯨꯝꯂꯕ ꯃꯈꯣꯏ ꯑꯃꯅꯤ ꯂꯥꯛꯄꯗꯒꯤ ꯃꯈꯣꯏꯅ ꯑꯩꯕꯨ ꯂꯧꯇꯨꯅꯗꯨꯅ ꯍꯥꯠꯄꯅꯤ꯫ ꯉꯁꯤꯃꯛ ꯑꯩꯒꯤ ꯑꯔꯣꯏꯕ ꯅꯨꯃꯤꯠꯅꯤ꯫ ꯑꯗꯨꯒ ꯃꯈꯣꯏꯅ ꯃꯐꯝ ꯃꯐꯝ ꯈꯨꯗꯤꯡꯃꯛꯇ ꯆꯠꯇꯨꯅ ꯑꯃꯥꯏꯕ ꯇꯝꯊꯤꯕ ꯂꯩꯕ꯭ꯔꯥ, ꯑꯃꯥꯏꯕ ꯇꯝꯊꯤꯕ ꯍꯥꯠꯄꯗ ꯅꯪꯅꯁꯨ ꯃꯇꯦꯡ ꯄꯥꯡꯉꯨ ꯍꯥꯏꯗꯨꯅ ꯃꯈꯣꯏꯅ ꯑꯩꯕꯨ ꯐꯥꯗꯨꯅ ꯄꯨꯔꯛꯄꯅꯤ" ꯍꯥꯏꯕꯒꯤ ꯁꯦꯝꯖꯤꯟ ꯁꯥꯖꯤꯟꯕ ꯋꯥ ꯀꯌꯥ ꯑꯃ ꯑꯃꯥꯏꯕ ꯁꯤꯈ꯭ꯔꯕ ꯑꯄꯩ ꯑꯁꯤꯅ ꯇꯝꯂꯝꯃꯤ꯫ ꯃꯁꯤꯒꯤ ꯄꯥꯎ ꯑꯁꯤ ꯇꯥꯕ ꯃꯇꯝ ꯑꯁꯤꯗ ꯇꯝꯊꯤꯔꯕ ꯑꯃꯥꯏꯕꯁꯤ ꯌꯥꯝꯅ ꯁꯥꯎꯔꯝꯃꯤ꯫ ꯃꯥꯒꯤ ꯃꯃꯤꯡ ꯈꯣꯡꯅꯦꯝ ꯀꯧꯏ꯫ ꯃꯁꯤꯗꯒꯤ ꯑꯃꯥꯏꯕꯁꯤꯅ ꯃꯈꯣꯏ ꯑꯅꯤ ꯑꯗꯣ ꯃꯐꯝ ꯑꯁꯤꯒꯤ ꯑꯀꯣꯏꯕꯗ ꯂꯥꯛꯄ꯭ꯔꯥ ꯍꯥꯏꯗꯨꯅ ꯃꯥꯒꯤ ꯁꯥꯔꯣꯏꯁꯤꯡ ꯊꯥꯗꯣꯛꯇꯨꯅ ꯊꯤꯍꯟꯕ ꯍꯧꯔꯛꯏ꯫ ꯑꯗꯨꯕꯨ ꯉꯁꯥꯏ ꯇꯥꯔꯒ ꯇꯦꯠꯂꯒ ꯂꯩꯍꯧꯔꯤꯕ ꯁꯥꯔꯣꯏ ꯑꯅꯤ ꯑꯁꯤ ꯃꯈꯣꯏ ꯑꯇꯣꯞꯄ ꯁꯥꯔꯣꯏꯁꯤꯡ ꯑꯗꯨꯅ ꯎꯔꯝꯃꯤ꯫ ꯎꯕꯗꯒꯤ ꯃꯁꯤꯒꯤ ꯇꯧꯔꯤꯕ ꯃꯑꯣꯡ ꯈꯨꯗꯤꯡꯃꯛꯁꯤꯡ ꯑꯁꯤꯁꯨ ꯑꯃꯥꯏꯕꯗꯨꯅ ꯎꯈ꯭ꯔꯦ꯫ ꯃꯐꯝ ꯑꯁꯤꯗ ꯌꯦꯟꯕꯥ ꯂꯥꯕꯗꯨꯒ ꯇꯣꯔꯣꯕꯒꯤꯗꯤ ꯂꯩꯇ꯭ꯔꯦ꯫ ꯑꯃꯥꯏꯕꯁꯦ ꯌꯥꯝꯅ ꯁꯥꯎꯔꯝꯃꯤ꯫ ꯁꯥꯔꯣꯏ ꯑꯅꯤꯁꯤꯕꯨ ꯌꯥꯝꯅ ꯇꯝꯊꯤꯅ ꯊꯨꯗꯦꯛꯄꯤꯔꯝꯂꯤꯕ, ꯌꯩꯔꯝꯂꯤꯕ ꯀꯌꯥꯁꯦ ꯂꯥꯛꯂꯤꯕꯁꯤꯡ ꯑꯗꯨꯅ ꯁꯣꯏꯗꯅꯃꯛꯀꯤ ꯑꯣꯏꯔꯝꯒꯅꯤ꯫ ꯃꯈꯣꯏꯁꯤꯡ ꯑꯗꯨ ꯃꯊꯛꯇ ꯑꯩꯅ ꯑꯃꯨꯛ ꯀꯔꯤ ꯇꯧꯕ ꯉꯝꯃꯤ ꯍꯥꯏꯕꯗꯣ ꯃꯥꯅ ꯎꯠꯂꯒꯦ ꯍꯥꯏꯕꯒꯤ ꯃꯇꯥꯒꯨꯝ ꯑꯃꯥꯏꯕ ꯈꯣꯡꯅꯦꯝ ꯑꯁꯦ ꯁꯥꯊꯤꯅ ꯁꯥꯎꯈꯤꯔꯝꯃꯤ꯫ ꯑꯄꯩꯒꯤ ꯊꯋꯥꯏꯅ ꯃꯥꯒꯤ ꯃꯅꯥꯛꯇ ꯂꯩꯖꯒꯦ, ꯃꯥꯒꯤꯁꯨ ꯂꯃꯟ ꯈꯨꯝꯅꯤꯡꯕꯅ ꯉꯥꯎꯔꯕꯅꯤ꯫ ꯑꯩꯕꯨꯁꯨ ꯅꯈꯣꯏꯒꯤ ꯃꯍꯩ ꯄꯤꯕꯤꯌꯨ, ꯑꯗꯨꯒ ꯃꯈꯣꯏ ꯑꯅꯤꯒꯤ ꯃꯊꯛꯇ ꯑꯩꯅ ꯂꯃꯟ ꯈꯨꯝꯍꯟꯕꯤꯌꯨ ꯍꯥꯏꯗꯨꯅꯁꯨ ꯑꯃꯥꯏꯕ ꯈꯣꯡꯅꯦꯝꯗ ꯑꯄꯩꯒꯤ ꯊꯋꯥꯏꯅ ꯍꯥꯏꯖꯔꯝꯃꯤ꯫ ꯑꯃꯥꯏꯕ ꯈꯣꯡꯅꯦꯝꯅꯁꯨ ꯌꯥꯔꯦ꯫ ꯑꯁꯨꯝꯅ ꯇꯣꯔꯣꯕꯤ ꯑꯃꯗꯤ ꯌꯦꯟꯕꯥ ꯂꯥꯕꯗꯨꯒꯤ ꯃꯊꯛꯇ ꯀꯔꯤꯒꯨꯝꯕ ꯈꯔ ꯇꯧꯔꯒꯦ, ꯃꯈꯣꯏꯒꯤ ꯂꯩꯐꯝ ꯀꯗꯥꯏꯗꯅꯣ ꯍꯥꯏꯗꯨꯅ ꯊꯤꯅꯅꯕ ꯑꯃꯥꯏꯕꯗꯨꯅ ꯌꯥꯝꯅ ꯀꯟꯅ ꯍꯣꯠꯅꯔꯛꯈꯤꯕ ꯃꯇꯝꯅꯤ꯫ ꯉꯁꯤꯒꯤ ꯅꯣꯡꯉꯥꯟꯗ꯭ꯔꯤꯉꯩ ꯃꯇꯝ ꯑꯁꯤꯗ ꯁꯅꯥꯔꯩꯒꯤ ꯄꯨꯟꯁꯤꯁꯦ ꯑꯍꯣꯡꯕ ꯀꯔꯤꯒꯨꯝꯕ ꯈꯔ ꯂꯥꯛꯍꯜꯂꯒꯦ, ꯑꯣꯖꯥ ꯃꯪꯂꯦꯝꯕꯨ ꯃꯣꯃꯣꯟ ꯅꯣꯛꯍꯜꯂꯒꯦ ꯍꯥꯏꯗꯨꯅ ꯈꯟꯖꯔꯝꯕ ꯇꯣꯔꯣꯕꯤꯅꯤ꯫ ꯑꯗꯨꯕꯨ ꯈꯨꯜ ꯑꯁꯤ ꯂꯥꯜꯂꯒ ꯆꯠꯂꯨꯕ ꯃꯇꯝꯗ ꯇꯝꯊꯤꯔꯕ ꯊꯧꯗꯣꯛ ꯀꯌꯥ ꯑꯃꯅ ꯃꯔꯝ ꯑꯣꯏꯗꯨꯅ ꯑꯃꯥꯏꯕ ꯑꯄꯩꯒꯤ ꯊꯋꯥꯏꯁꯨ ꯃꯥꯡꯈꯤꯕ꯫ ꯍꯧꯖꯤꯛꯇꯤ ꯁꯅꯥꯔꯩꯒꯤ ꯄꯨꯟꯁꯤꯅ ꯀꯝꯗꯧꯕ, ꯃꯥꯕꯨ ꯀꯔꯝꯅ ꯀꯟꯒꯅꯤ ꯍꯥꯏꯕꯒꯤ ꯋꯥꯈꯜ ꯀꯌꯥ ꯑꯁꯤꯅ ꯍꯦꯟꯅ ꯅꯨꯡꯉꯥꯏꯔꯝꯗꯦ꯫ ꯇꯝꯊꯤꯔꯕ, ꯁꯥꯊꯤꯔꯕ ꯈꯨꯜ ꯑꯗꯨ ꯂꯥꯟꯊꯣꯛꯇꯨꯅ ꯃꯈꯣꯏ ꯈꯨꯜ ꯑꯁꯤꯗ ꯌꯧꯔꯛꯂꯦ꯫ ꯍꯧꯖꯤꯛꯇꯤ ꯌꯦꯟꯕꯥ ꯂꯥꯕꯁꯤꯒ ꯇꯣꯔꯣꯕꯤꯒ ꯋꯥꯔꯤ ꯌꯥꯝꯅ ꯁꯥꯟꯅꯔꯤ꯫ ꯇꯣꯔꯣꯕꯤ ꯋꯥꯈꯜ ꯌꯥꯝ ꯅꯨꯡꯉꯥꯏꯈꯤꯗꯦ꯫ ꯌꯦꯟꯕꯥ ꯂꯥꯕꯁꯤꯅ ꯃꯥꯒꯤ ꯄꯨꯛꯅꯤꯡ ꯊꯧꯒꯠꯂꯤ, ꯊꯦꯝꯂꯤ꯫ "ꯀꯔꯤꯃꯠꯇ ꯋꯥꯒꯅꯨ, ꯑꯩꯈꯣꯏꯅ ꯃꯥꯏ ꯄꯥꯛꯀꯅꯤ꯫ ꯑꯆꯨꯝꯕꯅ ꯁꯣꯏꯗꯅꯃꯛꯀꯤ ꯃꯥꯏ ꯄꯥꯛꯀꯅꯤ꯫ ꯉꯁꯤꯒꯤ ꯃꯐꯝ ꯑꯗꯨꯗꯒꯤ ꯀꯔꯤꯒꯨꯝꯕ ꯁꯥꯔꯣꯏ ꯈꯔ ꯃꯐꯝ ꯑꯁꯤꯗ ꯂꯥꯛꯀꯅꯤ ꯍꯥꯏꯕꯁꯤ ꯑꯩꯅ ꯆꯞ ꯆꯥꯅ ꯊꯥꯖꯕ ꯂꯩ꯫ ꯑꯗꯨꯅ ꯁꯅꯥꯔꯩꯕꯨ ꯐꯗ꯭ꯔꯤ ꯐꯥꯎꯕ ꯑꯣꯖꯥ ꯃꯪꯂꯦꯝꯒ ꯁꯅꯥꯔꯩꯒꯁꯦ ꯈꯨꯜ ꯑꯁꯤꯗꯒꯤ ꯑꯇꯣꯞꯄ ꯅꯥꯀꯜ ꯑꯃꯗ ꯀꯗꯥꯏꯗꯅꯣ ꯆꯤꯗꯥꯏ ꯑꯃꯗ ꯊꯩꯗꯣꯛꯅꯕ ꯇꯧꯁꯤ꯫ ꯑꯗꯨꯒ ꯐꯠꯇ꯭ꯔꯕ ꯁꯥꯔꯣꯏ ꯃꯌꯥꯝ ꯑꯁꯦ ꯂꯥꯟꯊꯦꯡꯅꯕꯗ, ꯃꯥꯌꯣꯛꯅꯕꯗ ꯏꯕꯥꯅꯤꯅ ꯑꯆꯧꯕ ꯊꯧꯗꯥꯡ ꯂꯧꯁꯤ꯫ ꯂꯧ꯫" ꯑꯁꯨꯝꯅ ꯐꯠꯇ꯭ꯔꯕ ꯁꯥꯔꯣꯏ ꯀꯌꯥ ꯑꯗꯨ ꯃꯥꯏꯊꯤꯕ ꯄꯤꯕ ꯉꯝꯗꯕꯗꯒꯤ ꯅꯨꯡꯉꯥꯏꯇ ꯅꯨꯡꯉꯥꯏꯇ ꯇꯣꯔꯣꯕꯤ ꯑꯃꯗꯤ ꯌꯦꯟꯕꯥ ꯂꯥꯕꯁꯦ ꯑꯃꯥꯏꯕ ꯑꯄꯩꯅ ꯁꯤꯔꯒ ꯇꯥꯔꯤꯕ ꯍꯛꯆꯥꯡ ꯑꯗꯨꯒꯤ ꯃꯅꯥꯛ ꯇꯝꯅ ꯂꯥꯛꯂꯔꯦ꯫ ꯑꯗꯨꯒ ꯍꯛꯆꯥꯡ ꯑꯗꯨꯕꯨꯁꯨ ꯃꯈꯣꯏ ꯑꯅꯤꯅ ꯂꯧꯈꯠꯄ ꯌꯥꯗ꯭ꯔꯕ ꯃꯑꯣꯡꯗ ꯆꯕꯦꯠ ꯆꯕꯦꯠ ꯅꯦꯠꯇꯨꯅ ꯊꯝꯂꯝꯃꯤ꯫ ꯑꯗꯨꯒ ꯑꯃꯨꯛ ꯍꯟꯅ ꯃꯈꯣꯏꯒꯤ ꯑꯣꯖꯥ ꯃꯥꯂꯦꯝꯒꯤ ꯁꯪꯒꯣꯏ ꯑꯃꯒꯤ ꯃꯇꯥꯏ ꯑꯃꯗ ꯃꯈꯣꯏ ꯑꯅꯤ ꯉꯥꯏꯍꯥꯛꯇꯪ ꯄꯣꯊꯥꯔꯒ ꯂꯩꯁꯤ ꯍꯥꯏꯗꯨꯅ ꯂꯩꯔꯝꯃꯤ꯫ ꯌꯦꯟꯕꯥ ꯂꯥꯕꯁꯤꯅ ꯍꯥꯏꯔꯝꯃꯤ, "ꯅꯍꯥꯛ ꯄꯣꯊꯥꯔꯝꯃꯨ, ꯑꯩ ꯆꯠꯂꯒꯦ꯫ ꯑꯗꯨꯒ ꯑꯃꯝꯕ ꯃꯇꯝꯗ ꯑꯩꯕꯨ ꯅꯤꯡꯁꯤꯡꯂꯛꯎ, ꯑꯩꯕꯨ ꯀꯧꯔꯛꯎ꯫ ꯑꯩꯁꯨ ꯑꯩꯒꯤ ꯃꯐꯝꯗ ꯍꯜꯂꯒꯦ꯫ ꯅꯍꯥꯛ ꯃꯐꯝ ꯑꯁꯤꯗꯒꯤ ꯂꯦꯡꯒꯅꯨ꯫ ꯑꯩꯅ ꯍꯥꯏꯕ ꯊꯕꯛ ꯑꯗꯣ ꯇꯧꯅꯕ ꯇꯧꯁꯤ꯫ ꯑꯣꯖꯥ ꯑꯁꯤꯒ ꯁꯅꯥꯔꯩꯒꯁꯤ ꯀꯗꯥꯏꯗꯅꯣ ꯑꯃ ꯊꯩꯗꯣꯛꯅꯕ ꯇꯧꯁꯤ" ꯍꯥꯏꯔꯝꯂꯒ ꯌꯦꯟꯕꯥ ꯂꯥꯕꯁꯤ ꯄꯥꯏꯗꯨꯅ ꯆꯠꯈꯤꯔꯝꯃꯤ꯫ ꯇꯣꯔꯣꯕꯤ ꯃꯍꯥꯛ ꯃꯇꯣꯝꯇꯃꯛ ꯁꯪꯒꯣꯏ ꯑꯁꯤꯒꯤ ꯃꯇꯥꯏ ꯑꯃꯗ ꯐꯝꯗꯨꯅ ꯋꯥꯈꯜ ꯌꯥꯝꯅ ꯈꯜꯂꯒ ꯂꯩꯔꯤ꯫ ꯀꯔꯤ ꯊꯣꯛꯀꯗꯣꯔꯤ? ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫